ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯇꯦꯂꯪꯀꯥ ꯕꯥꯕꯨ ꯍꯥꯏꯔꯤꯕ ꯋꯥꯔꯤ ꯑꯁꯤꯒꯤ ꯑꯍꯨꯝꯁꯨꯕ ꯁꯔꯨꯛꯇꯨ ꯉꯁꯤ ꯄꯨꯗꯨꯅ ꯂꯥꯛꯆꯔꯤ꯫ ꯋꯥꯔꯤꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤ꯫ ꯇꯣꯃꯥꯜ ꯑꯁꯥꯎꯕꯒꯤ ꯄꯟꯈꯩ ꯂꯩꯇ꯭ꯔꯦ꯫ ꯁꯥꯎꯔꯨꯔꯕꯗꯤ ꯃꯆꯤꯡ ꯊꯤꯕ ꯇꯣꯃꯥꯜꯅꯤ꯫ ꯃꯆꯥꯅꯤꯄꯥ ꯊꯦꯃꯨꯡ ꯑꯗꯨꯕꯨ ꯎꯈꯣꯡ ꯇꯦꯟꯗꯨꯗ ꯄꯨꯜꯂꯒ ꯐꯨꯕ ꯌꯥꯕ ꯐꯨꯔꯤ꯫ ꯏꯈꯦꯡ ꯑꯔ ꯇꯥꯔꯔꯕꯅꯤ꯫ ꯃꯍꯥꯛꯀꯤ ꯂꯣꯏꯅꯕꯤ ꯑꯉꯧꯕꯤꯅ ꯐꯅ ꯀꯟꯅ ꯊꯦꯝꯅꯅꯕ ꯍꯣꯠꯅꯕꯅꯤ, ꯈꯥꯝꯅꯅꯕ, ꯑꯗꯨꯕꯨ ꯌꯥꯕ ꯀꯧꯕ ꯂꯩꯇꯦ꯫ ꯑꯗꯨꯕꯨ ꯑꯅꯝ ꯀꯟꯕ ꯑꯉꯥꯡ ꯍꯥꯏꯕꯗꯨꯅꯤ ꯊꯦꯃꯨꯡꯁꯨ ꯃꯄꯥꯅ ꯑꯗꯨꯛ ꯐꯖꯅ ꯐꯨꯊꯔꯕꯗꯨꯗ ꯃꯆꯤꯜ ꯑꯗꯨꯗ ꯃꯈꯥ ꯇꯥꯅ ꯇꯦꯂꯪꯀꯥ ꯕꯥꯕꯨꯒꯤ ꯃꯔꯝꯗ ꯍꯥꯏꯌꯨ ꯍꯥꯏꯕ ꯌꯥꯗꯦ꯫ ꯊꯣꯛꯂꯤꯕ ꯊꯧꯗꯣꯛꯁꯤꯒꯤ ꯃꯔꯝꯗ ꯃꯆꯥꯅꯤꯄꯥ ꯊꯦꯃꯨꯡꯅꯗꯤ ꯂꯣꯏꯅꯃꯛ ꯈꯪꯂꯝꯒꯅꯤ ꯍꯥꯏꯕꯁꯤ ꯇꯣꯃꯥꯜꯒꯤ ꯑꯆꯦꯠꯄ ꯊꯥꯖꯕꯅꯤ꯫ "ꯅꯪ ꯑꯩꯅ ꯍꯥꯏꯕꯁꯤ ꯌꯥꯗ꯭ꯔꯕ ꯅꯠꯇ꯭ꯔꯥ? ꯐꯔꯦ, ꯅꯪ ꯉꯁꯤꯗꯤ ꯅꯈꯣꯡ ꯑꯅꯤꯃꯛ ꯀꯛꯊꯠꯄ ꯇꯥꯕꯅꯤ꯫" ꯁꯤ ꯍꯥꯏꯔꯒ ꯑꯁꯥꯎꯕꯒ ꯂꯣꯏꯅꯗꯨꯅ ꯇꯣꯃꯥꯜ ꯏꯃꯨꯡꯂꯣꯝꯗ ꯆꯦꯟꯁꯤꯟꯈ꯭ꯔꯦ꯫ ꯑꯗꯨꯒ ꯊꯥꯡ ꯀꯝꯊꯤ ꯑꯆꯧꯕ ꯑꯃ ꯄꯥꯏꯔꯒ ꯆꯦꯟꯊꯣꯔꯛꯂꯒ ꯃꯈ꯭ꯌꯥ ꯆꯤꯛꯂꯒ ꯃꯃꯤꯠ ꯂꯥꯎꯊꯣꯛꯅ ꯃꯆꯥꯅꯤꯄꯥ ꯊꯦꯃꯨꯡꯒꯤ ꯄꯨꯜꯂꯔꯤꯕ ꯃꯈꯣꯡ ꯑꯅꯤꯃꯛꯇꯨ ꯀꯛꯂꯔꯒꯦꯗꯅ ꯊꯥꯡꯗꯨ ꯍꯥꯏꯒꯠꯂꯛꯄꯒꯅꯤ꯫ ꯃꯍꯥꯛꯀꯤ ꯂꯣꯏꯅꯕꯤ ꯑꯉꯧꯕꯤꯅ ꯃꯄꯨꯔꯣꯏꯕꯒꯤ ꯊꯥꯡ ꯑꯗꯨꯕꯨ ꯃꯨꯜꯂ ꯐꯥꯈ꯭ꯔꯦ꯫ "ꯑꯗꯨꯗꯩ ꯇꯧꯕꯤꯅꯨ ꯇꯥꯗ, ꯑꯗꯨꯗꯩ ꯇꯧꯕꯤꯅꯨ꯫" ꯁꯨꯝꯅ ꯍꯥꯏꯔꯤꯉꯩ ꯊꯦꯃꯨꯡꯗꯣ ꯋꯥ ꯇꯁꯦꯡꯕ ꯍꯥꯏꯔꯛꯂꯦꯗꯣ꯫ "ꯄꯥꯕ, ꯑꯩ ꯑꯁꯦꯡꯕ ꯍꯥꯏꯔꯒꯦ, ꯑꯩꯒꯤ ꯈꯣꯡꯗꯗꯤ ꯀꯛꯄꯤꯅꯨ꯫ ꯑꯩꯕꯨ ꯊꯥꯗꯣꯛꯄꯤꯌꯨ ꯄꯥꯕ, ꯑꯩ ꯌꯥꯝ ꯀꯤꯌꯦ꯫" ꯃꯄꯨꯔꯣꯏꯕꯗꯒꯤ ꯊꯥꯡꯗꯨ ꯃꯨꯜꯂꯔꯦ ꯍꯥꯏꯔꯒ ꯁꯨꯃꯥꯡ ꯃꯇꯣꯜꯗ ꯂꯪꯊꯣꯛꯈꯤ꯫ ꯑꯗꯨꯒ ꯃꯆꯥꯅꯤꯄꯥꯗꯨꯒꯤ ꯄꯨꯜꯂꯔꯤꯕꯗꯨꯕꯨ ꯂꯧꯊꯣꯛꯂꯦ꯫ ꯎꯈꯣꯡ ꯑꯗꯨ ꯐꯥꯎꯕ ꯏꯅ ꯄꯨꯡꯇꯩ ꯇꯩꯔꯔꯕꯅꯤ꯫ ꯃꯆꯥꯅꯤꯄꯥꯗꯣ ꯍꯦꯛ ꯂꯧꯊꯣꯛꯄꯒ ꯇꯨꯊꯔꯛꯏ꯫ ꯑꯣꯛꯂꯔꯦ ꯍꯥꯏꯔꯒ ꯑꯉꯧꯕꯤꯅ, "ꯏꯕꯨꯡꯉꯣ, ꯍꯥꯏꯌꯨ, ꯑꯁꯦꯡꯕ ꯍꯥꯏꯌꯨ, ꯅꯠꯇ꯭ꯔꯕꯗꯤ ꯅꯄꯥꯁꯦ ꯑꯩꯅ ꯈꯥꯝꯕ ꯉꯝꯂꯔꯣꯏ꯫" "ꯄꯥꯕ, ꯑꯩꯕꯨ ꯉꯥꯛꯄꯤꯌꯨ, ꯑꯩ ꯑꯁꯦꯡꯕ ꯍꯥꯏꯒꯦ꯫" ꯑꯁꯥꯎꯕ ꯄꯨꯝꯅꯃꯛ ꯐꯔꯗꯨꯅ ꯇꯣꯃꯥꯜꯁꯨ ꯅꯤꯡꯁꯥ ꯁꯣꯔ ꯆꯥꯎꯅ ꯍꯣꯜꯂꯒ ꯃꯍꯥꯛ ꯐꯝꯊꯔꯛꯏ꯫ ꯃꯆꯥꯅꯤꯄꯥꯒꯤ ꯃꯥꯏꯊꯣꯡ ꯑꯗꯨꯕꯨ ꯅꯥꯜꯂꯔꯒ, "ꯏꯄꯥꯒꯤ ꯏꯕꯨꯡꯉꯣ, ꯍꯥꯏꯌꯨ, ꯑꯁꯦꯡꯕꯗꯣ ꯍꯥꯏꯌꯨ꯫" ꯕꯥꯕꯥ꯫" ꯁꯤ ꯍꯥꯏꯔꯒ ꯊꯣꯛꯈꯤꯕ ꯊꯧꯗꯣꯛ ꯄꯨꯝꯅꯃꯛ ꯃꯉꯣꯟꯗ ꯊꯦꯡꯅꯈꯤꯕꯗꯨ ꯂꯤꯊꯕ ꯍꯧꯔꯛꯂꯤ꯫ ꯑꯍꯥꯟꯕꯗ ꯃꯈꯣꯏꯅ ꯇꯦꯂꯪꯀꯥ ꯄꯥꯏꯕ ꯆꯠꯄꯗ ꯆꯔꯨ ꯐꯨꯗꯤꯠ ꯑꯗꯨꯗꯒꯤ ꯊꯦꯡꯅꯈꯤꯕ, ꯃꯅꯨꯡꯗ ꯆꯪꯂꯒ ꯀꯔꯤ ꯑꯣꯏꯔꯝꯈꯤꯕ ꯑꯁꯤꯅꯆꯤꯡꯕ ꯃꯊꯪ ꯃꯊꯪ ꯂꯤꯊꯔꯛꯄꯗꯒꯤ ꯃꯃꯩ ꯊꯪꯗꯗꯤ ꯃꯍꯥꯛꯀꯤ ꯃꯇꯥꯎ ꯄꯨꯀꯪ, ꯏꯆꯟꯕꯤ, ꯃꯥꯏꯁꯣꯟ ꯃꯈꯣꯏ ꯑꯍꯨꯝꯁꯨ ꯃꯐꯝ ꯑꯗꯨꯗ ꯒ꯭ꯌꯥꯟ ꯃꯦꯟ ꯇꯥꯗ꯭ꯔꯕꯗꯨꯗ ꯂꯩꯍꯧꯔꯦ ꯍꯥꯏꯕꯒꯤ ꯄꯥꯎꯅꯆꯤꯡꯕ ꯃꯄꯥ ꯏꯕꯨꯡꯉꯣ ꯇꯣꯃꯥꯜꯗ ꯇꯝꯃꯤ꯫ ꯇꯣꯃꯥꯜ ꯃꯗꯨ ꯇꯥꯔꯨꯕꯗ ꯇꯨ ꯆꯨꯡꯉꯤ, ꯃꯪꯂꯥ ꯇꯥꯏꯕꯪ ꯂꯥꯏꯗꯅ ꯈꯜꯂꯤ꯫ ꯁꯤ ꯈꯛꯇꯁꯨ ꯅꯠꯇꯦ, ꯃꯃꯥꯅ ꯅꯣꯡꯃ ꯊꯨꯝꯃꯣꯛ ꯂꯤꯈꯥꯏ ꯀꯣꯠꯇꯒꯤ ꯂꯧꯊꯣꯛꯂꯣ ꯍꯥꯏꯗꯨꯅ ꯃꯍꯥꯛꯅ ꯆꯪꯂꯨꯕꯗ ꯀꯣꯠꯇ ꯈꯣꯡꯒ꯭ꯔꯥꯏ ꯇꯥꯅ ꯐꯝꯂꯔꯒ ꯐꯧꯊꯛꯇꯨꯗ ꯇꯦꯂꯪꯀꯥ ꯄꯥꯏꯗꯨꯅ ꯂꯩꯔꯝꯈꯤꯕꯒꯤ ꯑꯀꯤꯕ ꯊꯧꯗꯣꯛꯁꯤꯡ ꯑꯗꯨꯁꯨ ꯇꯝꯂꯤ꯫ ꯃꯗꯨ ꯇꯥꯔꯨꯕꯗ ꯇꯣꯃꯥꯜꯗꯤ ꯃꯁꯥꯗ ꯇꯨꯁꯨ ꯆꯨꯡꯏ꯫ ꯑꯗꯨꯕꯨ ꯑꯀꯤꯕꯗꯤ ꯂꯥꯏꯔꯗꯅ ꯃꯍꯥꯛ ꯍꯦꯟꯅ ꯍꯦꯟꯅ ꯑꯁꯥꯎꯕ ꯍꯥꯏꯕꯗꯨꯃ ꯑꯣꯏꯔꯤ꯫ ꯌꯥ, ꯇꯤꯃꯨ ꯂꯥꯏꯃꯨꯔ ꯃꯦꯟ ꯃꯥꯟ ꯇꯥꯗꯕ, ꯃꯤꯔ ꯂꯥꯏꯔ ꯈꯪꯗꯕꯗꯨꯅ ꯑꯩꯒꯤ ꯏꯆꯥꯗ ꯑꯃꯗꯤ ꯑꯩꯒꯤ ꯃꯔꯨꯞꯀꯤ ꯊꯋꯥꯏꯕꯨꯁꯨ ꯂꯧꯈꯤꯕ꯫ ꯈꯪꯒꯅꯤꯗꯅ, ꯅꯨꯄꯤ, ꯑꯉꯥꯡꯁꯦ ꯁꯦꯟꯅꯧ꯫ ꯁꯤ ꯍꯥꯏꯔꯝꯂꯒ ꯃꯍꯥꯛ ꯏꯃꯨꯡ ꯑꯗꯣꯝꯗ ꯄꯔꯞ ꯄꯔꯞ ꯆꯦꯟꯁꯤꯟꯈ꯭ꯔꯦ꯫ ꯃꯗꯨꯗꯒꯤ ꯀꯥꯡꯈ ꯂꯨꯈꯥꯛ ꯀꯥꯆꯤꯟ ꯀꯣꯏ ꯑꯁꯤꯟꯕ ꯊꯨꯡꯅ ꯀꯣꯏ ꯐꯥꯛ ꯐꯥꯛꯇꯅ ꯀꯣꯏ ꯍꯨꯝ ꯍꯨꯝꯗꯨꯅ ꯊꯤ꯫ ꯀꯣꯠꯀꯗꯣ ꯃꯍꯥꯛꯅ ꯆꯣꯡꯁꯤꯟꯗꯅ ꯐꯧꯒꯗꯣ ꯒ꯭ꯔꯣ ꯒ꯭ꯔꯣ ꯑꯣꯠꯂꯒ ꯊꯤꯔꯤ꯫ ꯌꯦꯡꯕ ꯌꯥꯕ ꯊꯤꯕ ꯌꯥꯕ ꯊꯤꯔꯤ, ꯑꯗꯨꯕꯨ ꯐꯪꯕ ꯀꯧꯕ ꯃꯔꯩꯇꯦ꯫ ꯃꯗꯨꯗꯒꯤꯗꯤ ꯊꯣꯔꯛꯂꯒ ꯃꯈꯨꯠꯇ ꯃꯩꯈꯦꯠ ꯑꯃ ꯄꯥꯏꯔꯒ ꯆꯦꯟꯊꯣꯛꯈ꯭ꯔꯦ꯫ ꯊꯥꯡ ꯀꯝꯊꯤ ꯁꯨꯃꯥꯡ ꯃꯇꯣꯜꯗ ꯇꯥꯔꯤꯕꯗꯨꯁꯨ ꯈꯨꯠ ꯑꯗꯨꯅ ꯇꯥ ꯄꯥꯏꯈ꯭ꯔꯦ꯫ ꯀꯗꯥꯏꯋꯥꯏꯗꯅꯣ ꯆꯦꯟꯈ꯭ꯔꯤꯕ ꯂꯧꯕꯨꯛ ꯇꯝꯅꯅꯤ ꯃꯍꯥꯛ ꯊꯥꯡ ꯑꯗꯨ ꯊꯥꯡꯀꯠꯂꯒ ꯃꯈ꯭ꯌꯥꯠ ꯆꯤꯛꯂꯒ ꯆꯦꯟꯈ꯭ꯔꯤꯕꯅꯤ꯫ ꯍꯥꯏꯔꯔꯤꯕ ꯏꯕꯣꯇꯣꯟꯒꯤ ꯂꯧꯐꯝ ꯑꯗꯨ ꯇꯝꯅ ꯂꯥꯛꯏ꯫ ꯎꯔꯔꯤ ꯆꯔꯨ ꯐꯨꯗꯤꯠꯇꯨ ꯑꯁꯨꯛꯀꯤ ꯃꯇꯤꯛ ꯆꯔꯨ ꯃꯄꯨꯜ ꯋꯥꯡꯅ ꯄꯩꯔꯒ ꯂꯩꯔꯤ꯫ ꯏꯔꯥ, ꯃꯁꯣꯡ ꯄꯥꯛ ꯅꯥꯏꯗꯕ, ꯅꯪ ꯉꯁꯤꯗꯤ ꯀꯔꯤ ꯑꯣꯏꯒꯅꯤ ꯍꯥꯏꯕꯗꯨ ꯌꯦꯡꯕ ꯇꯥꯔꯦꯗꯅ꯫ ꯆꯪꯁꯤꯜꯂꯒ ꯃꯩꯈꯦꯠ ꯑꯅꯤ ꯑꯍꯨꯝ ꯐꯠ ꯂꯥꯎꯅ ꯈꯦꯠꯄꯒ ꯒ꯭ꯔꯣꯡ ꯒ꯭ꯔꯣꯡ ꯃꯩ ꯑꯗꯨ ꯆꯥꯛꯈ꯭ꯔꯦ꯫ ꯃꯍꯥꯛ ꯊꯥꯡ ꯀꯝꯊꯤꯗꯨ ꯄꯥꯏꯔꯒ ꯃꯨꯛꯇꯅ ꯌꯦꯡꯂꯒ ꯂꯩꯔꯤ꯫ ꯊꯣꯛꯄꯨ ꯊꯣꯔꯛꯂꯕꯗꯤ ꯃꯃꯥꯡꯁꯤꯗꯕꯨ ꯁꯥꯐꯣꯡꯂꯛꯂꯕꯗꯤ ꯌꯥꯜꯂꯒꯦ ꯍꯥꯏꯕꯒꯤ ꯃꯇꯥꯒꯨꯝꯅ ꯒ꯭ꯔꯣꯡ ꯒ꯭ꯔꯣꯡ ꯃꯩ ꯑꯗꯨꯅ ꯆꯥꯛꯂꯤ꯫ ꯉꯥꯏꯍꯥꯛꯀꯤ ꯃꯇꯨꯡꯗ ꯆꯔꯨꯒ ꯑꯣꯏꯕꯅꯤ, ꯀꯌꯥꯝꯕꯨ ꯀꯨꯏꯔꯨꯅꯤꯒꯦ ꯍꯥꯏꯕꯒꯤꯅꯤ, ꯂꯣꯏꯅꯃꯛ ꯇꯥꯡꯒꯣꯏ ꯇꯥꯔꯤꯗꯣ꯫ ꯁꯨꯝꯅ ꯂꯩꯔꯤꯉꯩ ꯑꯁꯣꯝꯗ ꯏꯕꯣꯇꯣꯟ ꯑꯗꯨꯁꯨ ꯄꯥꯈꯠꯄꯣꯏ ꯀꯩꯕꯣꯏ ꯂꯥꯛꯂꯤ꯫ ꯑꯇꯩ ꯈꯨꯟꯖꯥ ꯃꯤꯑꯣꯏꯁꯤꯡꯁꯨ ꯊꯣꯛꯅꯔꯛꯂꯤ꯫ ꯃꯗꯨꯗꯒꯤ ꯇꯣꯃꯥꯜꯅ ꯃꯈꯣꯏꯁꯤꯡꯗ ꯑꯣꯟꯁꯤꯜꯂꯒ, "ꯉꯁꯤ ꯅꯁꯥ ꯅꯁꯥꯒꯤ ꯂꯧꯐꯝꯗ ꯂꯩꯔꯤꯕ ꯆꯔꯨ ꯐꯨꯗꯤꯠ ꯆꯔꯨ ꯃꯄꯩꯁꯤꯡ ꯑꯁꯤ ꯂꯣꯏꯅ ꯇꯨꯝꯅ ꯃꯩ ꯊꯥꯒꯗꯕꯅꯤ꯫ ꯇꯦꯂꯪ ꯀꯥꯕꯕꯨ ꯍꯥꯏꯔꯤꯕ ꯂꯥꯏꯔ ꯃꯤꯔ ꯈꯪꯗꯕꯗꯨ ꯃꯗꯨꯒꯤ ꯃꯀꯣꯜ ꯆꯔꯨ ꯐꯨꯗꯤꯠꯇ ꯑꯣꯏꯔꯦ ꯍꯥꯏꯕꯒꯤ ꯆꯞ ꯆꯥꯕ ꯑꯩꯅ ꯈꯪꯂꯕꯅꯤ꯫ ꯑꯗꯨꯒ ꯅꯌꯨꯝ ꯅꯌꯨꯝꯗ ꯅꯆꯥꯕꯨ ꯆꯦꯛꯁꯤꯟ ꯆꯦꯛꯁꯤꯟꯅ ꯊꯝꯒꯗꯕꯅꯤ꯫ ꯂꯧꯕꯨꯛ ꯂꯃꯥꯡꯗ ꯊꯥꯗꯣꯛꯄ ꯌꯥꯗꯦ꯫ ꯁꯤ ꯈꯛꯇꯁꯨ ꯅꯠꯇꯅ ꯉꯁꯤ ꯅꯨꯃꯤꯠꯇꯒꯤ ꯀꯔꯤꯒꯨꯝꯕ ꯅꯁꯥ ꯅꯁꯥꯗ ꯊꯣꯛꯄ ꯊꯧꯗꯣꯛ ꯑꯣꯏꯔꯔꯕꯁꯨ ꯑꯀꯤꯕ ꯂꯩꯇꯅ ꯁꯥ ꯃꯌꯣꯡ ꯌꯥꯒꯗꯕꯅꯤ꯫" ꯍꯥꯏꯈꯤꯕꯒ ꯇꯧꯕꯒ ꯈꯨꯟꯖꯥꯁꯤꯡꯁꯨ ꯂꯣꯏꯅꯃꯛ ꯃꯈꯨꯠꯇ ꯃꯩꯈꯦꯠ ꯄꯥꯏꯅꯔꯦ ꯍꯥꯏꯔꯒ ꯊꯣꯔꯛꯇꯨꯅ ꯅꯨꯃꯤꯠ ꯑꯁꯤꯗ ꯆꯔꯨ ꯐꯨꯗꯤꯠ ꯃꯈꯣꯏ ꯈꯨꯜꯒꯤ ꯑꯔꯩꯕ ꯂꯧꯕꯨꯛꯁꯤꯡꯒꯤ ꯂꯣꯏꯅꯃꯛ ꯇꯨꯝꯅ ꯃꯩ ꯊꯥꯗꯣꯛꯈꯤꯔꯝꯃꯤ꯫ ꯇꯣꯃꯥꯜꯁꯨ ꯃꯗꯨ ꯄꯨꯝꯅꯃꯛ ꯎꯖꯔꯒ ꯃꯁꯥꯗ ꯑꯄꯦꯟꯕ ꯑꯃꯗꯤ ꯄꯣꯛꯂꯤ꯫ ꯃꯍꯥꯛꯀꯤ ꯋꯥꯈꯜꯗ ꯍꯧꯖꯤꯛ ꯇꯦꯂꯪ ꯀꯥꯕꯕꯨꯗꯨ ꯃꯩ ꯊꯥꯕ ꯃꯔꯛꯁꯤꯗ ꯌꯥꯎꯔꯝꯂꯗꯨꯅ ꯁꯣꯏꯗꯅ ꯑꯁꯤꯕ ꯍꯥꯏꯕꯗꯨ ꯑꯣꯏꯔꯝꯂꯒꯅꯤꯗꯅꯁꯨ ꯈꯟꯈ꯭ꯔꯦ꯫ ꯅꯨꯃꯤꯠꯁꯤꯒꯤ ꯅꯨꯃꯤꯗꯥꯡꯒꯤ ꯃꯇꯝ꯫ ꯋꯥꯈꯜ ꯅꯨꯡꯉꯥꯏꯃꯟꯗꯕꯗꯒꯤ ꯇꯣꯃꯥꯜ ꯉꯁꯤꯗꯤ ꯍꯤꯗꯥꯛꯇꯨ ꯈꯔ ꯊꯛꯂꯒ ꯃꯍꯥꯛ ꯃꯌꯥꯏ ꯀꯥꯗꯨꯗ ꯂꯩꯔꯤ ꯐꯝꯂꯒ꯫ ꯃꯍꯥꯛꯀꯤ ꯂꯣꯏꯅꯕꯤ ꯑꯉꯧꯕꯤ ꯑꯃꯗꯤ ꯃꯆꯥꯅꯨꯄꯥ ꯊꯦꯝꯕꯨꯡ ꯃꯈꯣꯏ ꯑꯅꯤꯅ ꯐꯃꯨꯡ ꯀꯥꯗꯨꯗ ꯏꯔꯦꯟꯖꯅ ꯄꯣꯊꯥꯔꯒ ꯂꯩꯔꯤ꯫ ꯊꯦꯝꯕꯨꯡꯗꯤ ꯃꯄꯥꯒꯤ ꯃꯑꯣꯡꯁꯤꯗ ꯑꯀꯤꯕ ꯑꯃ ꯑꯗꯨꯝ ꯄꯣꯛꯂꯤ꯫ "ꯏꯃꯥ, ꯄꯥꯕꯅ ꯑꯩ ꯍꯣꯔꯦꯟ ꯍꯧꯗꯣꯛꯑꯒ ꯐꯨꯔꯛꯀꯗꯣꯏꯔꯥ?" "ꯐꯨꯔꯣꯏꯌꯦ ꯏꯃꯥꯒꯤ ꯏꯕꯨꯡꯉꯣ, ꯀꯔꯤꯒꯤ ꯑꯗꯨ ꯀꯤꯔꯤꯕꯅꯣ? ꯑꯗꯣ ꯏꯃꯥ, ꯑꯩ ꯇꯨꯝꯕ ꯁꯪꯉꯨꯀꯣ, ꯑꯩ ꯌꯥꯝ ꯀꯤꯌꯦ꯫" "ꯁꯪꯗꯣꯏꯅꯤ, ꯏꯆꯥꯒꯤ ꯏꯃꯥꯒ ꯄꯨꯟꯅ ꯇꯨꯃꯤꯟꯅꯗꯣꯏꯅꯤ꯫ ꯀꯔꯤꯒꯤ ꯏꯃꯥꯕꯨ ꯀꯤꯔꯤꯕꯅꯣ ꯏꯆꯥꯕꯨ?" "ꯇꯥꯗꯥ, ꯄꯣꯊꯥꯅꯕ ꯇꯧꯕꯤꯔꯣ, ꯃꯇꯝꯁꯨ ꯊꯦꯡꯂꯦꯗꯅ꯫ ꯆꯥꯛ ꯍꯥꯏꯔꯦ ꯆꯥꯕꯤꯌꯣ ꯍꯥꯏꯕꯁꯨ ꯌꯥꯗꯦ꯫" "ꯅꯨꯄꯤ, ꯑꯩ ꯉꯁꯤꯗꯤ ꯅꯈꯣꯏꯕꯨ ꯁꯪꯂꯒ ꯂꯩꯒꯅꯤ꯫ ꯊꯣꯛꯍꯟꯅꯤꯡꯗꯕ ꯊꯧꯗꯣꯛ ꯑꯃꯠꯇ ꯊꯣꯛꯂꯛꯄ ꯌꯥꯔꯣꯏ꯫ ꯑꯩꯒꯤ ꯋꯥꯈꯜꯁꯤꯗ ꯅꯨꯡꯅꯥꯡꯕ ꯑꯃꯗꯤ ꯂꯩ, ꯈꯨꯗꯣꯡꯊꯤꯕ ꯊꯧꯗꯣꯛ ꯑꯃ ꯊꯣꯛꯂꯛꯀꯗꯕꯒꯤ꯫ ꯑꯗꯨꯕꯨ ꯇꯦꯂꯪꯀꯥ ꯕꯥꯕꯨ ꯍꯥꯏꯕꯗꯨꯒꯤꯗꯤ ꯑꯣꯏꯔꯣꯏ꯫ ꯃꯍꯥꯛꯇꯤ ꯆꯔꯨ ꯐꯨꯗꯤꯠ ꯇꯨꯝꯅ ꯃꯩ ꯊꯥꯈꯤꯕꯗꯨꯗ ꯁꯣꯏꯗꯅ ꯌꯥꯎꯔꯝꯂꯒꯅꯤ, ꯑꯩꯒꯤ ꯊꯥꯖꯕꯅꯤ ꯃꯁꯤ꯫ ꯑꯗꯨꯅ ꯅꯨꯄꯤ, ꯅꯈꯣꯏ ꯄꯣꯊꯥꯔꯣ꯫ ꯑꯩꯅ ꯅꯈꯣꯏꯕꯨ ꯁꯪꯗꯨꯅ ꯂꯩꯒꯅꯤ꯫" ꯁꯤ ꯍꯥꯏꯔꯒ ꯍꯤꯗꯥꯛ ꯉꯥꯎꯔꯔꯕ ꯇꯣꯃꯥꯜꯗꯣ ꯍꯤꯗꯥꯛ ꯐꯨ ꯑꯗꯨ ꯑꯃꯨꯛ ꯊꯥꯡꯒꯠꯇꯅ ꯀꯨꯔꯨ ꯀꯨꯔꯨ ꯍꯥꯏꯗꯨꯅ ꯆꯤꯡꯂꯤ꯫ ꯑꯁꯨꯝꯅ ꯃꯇꯝꯗꯤ ꯍꯧꯖꯤꯟꯈꯤ꯫ ꯑꯍꯤꯡꯒꯤ ꯃꯇꯝꯅꯤ꯫ ꯁꯣꯝꯗꯅ ꯌꯨꯝꯗꯨꯗ ꯂꯩꯀꯥꯏꯒꯤ ꯃꯤꯑꯣꯏ ꯈꯔꯒ ꯂꯩꯃꯤꯟꯅꯔꯤꯕ ꯂꯩꯃ ꯃꯍꯥꯛꯇꯤ ꯑꯉꯥꯎꯕꯤ ꯍꯥꯏꯕꯗꯨꯒ ꯄꯥꯡꯀꯛ ꯑꯣꯏꯔꯕꯅꯤ꯫ ꯇꯨꯝꯒꯅꯤ ꯆꯥꯒꯅꯤ ꯈꯪꯗꯈꯩ ꯑꯍꯤꯡꯒꯤ ꯃꯇꯝ ꯑꯁꯤꯗꯁꯨ ꯃꯪꯒꯣꯜ ꯎꯈꯣꯡ ꯇꯦꯟꯗꯨꯗ ꯉꯥꯔꯒ ꯂꯩꯔꯤ꯫ ꯃꯪꯒꯣꯜ ꯑꯗꯨꯗ ꯅꯨꯄꯤ ꯈꯔꯒ ꯅꯤꯄꯥ ꯈꯔꯒꯁꯨ ꯁꯪꯂꯤꯕꯅꯤ꯫ ꯃꯈꯣꯏꯁꯨ ꯇꯨꯝꯗ꯭ꯔꯤ, ꯃꯃꯤꯠ ꯃꯅꯥꯗꯨ ꯏꯄꯣꯝ ꯄꯣꯝꯉꯩ ꯂꯩꯔꯤ꯫ ꯂꯩꯃꯕꯨ ꯏꯃꯨꯡꯗ ꯄꯨꯁꯤꯜꯂꯒ ꯇꯨꯝꯅꯅꯕ ꯍꯥꯏꯕꯅꯤ, ꯑꯗꯨꯕꯨ ꯂꯩꯃꯅ ꯁꯨꯡꯌꯥ ꯌꯥꯗꯦ꯫ ꯎꯈꯣꯡ ꯇꯦꯟꯗꯨꯗ ꯉꯥꯔꯒ ꯐꯝꯂꯔꯦ ꯍꯥꯏꯔꯒ ꯊꯣꯡꯒꯥꯜ ꯇꯝꯅ ꯌꯦꯡꯅ, ꯀꯔꯤꯒꯨꯝꯕꯗ ꯉꯔꯥꯡꯇ ꯂꯩꯈꯤꯗꯕ ꯃꯄꯨꯔꯣꯏꯕ ꯒꯣꯔꯣꯒꯤ ꯁꯛꯇꯝ ꯑꯗꯨꯕꯨ ꯃꯃꯤꯠꯇ ꯎꯔꯛꯄꯒꯨꯝꯅ, "ꯇꯥꯗ, ꯇꯥꯗ, ꯂꯥꯛꯑꯣ, ꯂꯥꯛꯑꯣ" ꯍꯥꯏꯗꯅ ꯀꯣꯏꯀꯧ ꯀꯧꯏ꯫ "ꯁꯨꯃꯥꯡꯗ ꯐꯤꯉꯧ ꯏꯜꯂꯒ ꯍꯤꯞꯀꯅꯨ, ꯐꯠꯇꯦ, ꯏꯃꯨꯡꯗ ꯆꯪꯉꯛꯑꯣ" ꯍꯥꯏꯗꯅ ꯑꯁꯤꯒꯨꯝꯂꯕ ꯇꯥꯕꯗ ꯇꯨ ꯆꯨꯡꯂꯕ ꯋꯥꯍꯩ ꯀꯌꯥ ꯑꯁꯤ ꯃꯆꯤꯜꯗ ꯆꯣꯏꯔꯣꯜ ꯂꯣꯟꯕ ꯂꯦꯞꯇꯦ꯫ ꯑꯗꯨꯅ ꯂꯩꯃꯤꯟꯅꯔꯤꯕ ꯃꯤꯑꯣꯏꯁꯤꯡ ꯑꯗꯨꯅ ꯐꯥꯎꯕ ꯈꯖꯤꯛꯇꯪ ꯅꯨꯡꯉꯥꯏꯕ ꯍꯥꯏꯕꯗꯨꯗꯤ ꯑꯣꯏꯔꯝꯗꯦ꯫ ꯑꯗꯨꯕꯨ ꯀꯔꯤ ꯎꯄꯥꯏ ꯂꯩꯔꯤ? ꯑꯗꯨꯃꯛ ꯂꯩꯃꯤꯟꯅꯕ ꯇꯥꯕꯅꯤ꯫ ꯑꯍꯤꯡꯒꯤ ꯃꯇꯝ ꯑꯁꯤꯗꯅ ꯁꯣꯝꯗ ꯀꯝꯗꯧꯔꯤ? ꯇꯨꯁꯣꯜꯂꯔꯕ ꯈꯣꯃꯩ ꯑꯃꯗꯤ ꯄꯦꯝꯊꯣꯏ ꯃꯇꯩ ꯃꯅꯥꯎꯗꯣ ꯇꯨꯝꯕ ꯌꯥꯗꯈꯩ ꯃꯈꯣꯏ ꯂꯩꯔꯤ꯫ ꯃꯌꯥꯏ ꯀꯥꯗꯨꯗ ꯇꯨꯝꯐꯝꯒ ꯊꯥꯔꯒ ꯂꯩꯕꯅꯤ꯫ ꯄꯦꯝꯊꯣꯏꯗꯣ ꯃꯁꯥꯗꯣ ꯊꯛ ꯊꯛ ꯅꯤꯛꯅ ꯑꯀꯤꯕꯗꯨꯕꯨ ꯈꯥꯡꯂꯤ꯫ ꯃꯈꯣꯏꯒꯤ ꯃꯌꯨꯝ ꯑꯁꯤꯗꯗꯤ ꯀꯔꯤꯒꯨꯝꯕ ꯑꯀꯤꯕ ꯁꯥꯃꯤꯜ ꯈꯔꯗꯤ ꯑꯗꯨꯝ ꯄꯤꯔꯤ ꯍꯥꯏꯕꯁꯤꯃꯗꯤ ꯈꯪꯏ꯫ ꯃꯗꯨꯃꯛꯅ ꯃꯇꯩ ꯃꯅꯥꯎꯁꯦ ꯌꯨꯝꯗꯒꯤ ꯃꯄꯥꯜ ꯊꯣꯛꯄ ꯐꯥꯎꯕ ꯉꯝꯗ꯭ꯔꯕꯅꯤ, ꯑꯌꯦꯠ ꯑꯄꯟ ꯍꯥꯏꯕꯗꯨ ꯑꯣꯏꯗꯨꯅ ꯂꯩꯔꯗꯨꯅ꯫ ꯁꯨꯝꯅ ꯂꯩꯔꯤꯉꯩ ꯈꯪꯍꯧꯗꯦ, ꯈꯣꯃꯩꯒꯤ ꯅꯥꯞꯄꯗ ꯈꯣꯟꯖꯦꯜ ꯑꯃ ꯇꯥꯔꯛꯏ꯫ ꯈꯣꯟꯖꯦꯜ ꯑꯁꯤ ꯃꯥꯡꯈ꯭ꯔꯕ, ꯃꯦꯟꯃꯥꯟ ꯇꯥꯈꯤꯔꯤꯕ ꯄꯨꯀꯪ ꯍꯥꯏꯔꯤꯕ ꯑꯉꯥꯡꯗꯨꯒꯤ ꯈꯣꯟꯖꯦꯜꯅꯤ꯫ "ꯃꯥꯃꯥ, ꯃꯥꯃꯥ, ꯑꯩ ꯌꯥꯝ ꯋꯥꯔꯦ, ꯑꯩꯕꯨ ꯑꯃꯨꯛꯇ ꯀꯟꯕꯤꯌꯣ꯫" ꯈꯣꯃꯩ ꯃꯍꯥꯛꯀꯤ ꯃꯌꯥꯏ ꯀꯥꯒꯤ ꯑꯀꯣꯏꯕꯗꯨꯗ ꯀꯣꯏꯅ ꯌꯦꯡꯏ꯫ ꯑꯗꯨꯕꯨ ꯁꯛꯇꯝꯗꯤ ꯎꯒꯦ ꯐꯪꯗꯦ, ꯈꯣꯟꯖꯦꯜꯗꯨꯗꯪ ꯃꯌꯦꯛ ꯁꯦꯡꯅ ꯇꯥꯖꯕꯒꯤ ꯋꯥꯅꯤ꯫ ꯃꯇꯝ ꯑꯁꯤꯗ ꯄꯦꯝꯊꯣꯏꯗꯤ ꯑꯗꯨꯃꯛ ꯎꯏꯔꯒ ꯂꯩꯔꯤꯕꯅꯤ꯫ ꯃꯄꯨꯡ ꯐꯥꯅ ꯇꯨꯝꯊꯕꯃꯛ ꯅꯠꯇ꯭ꯔꯕꯁꯨ ꯑꯗꯨꯅ ꯃꯍꯥꯛꯇꯤ ꯇꯥꯗꯦ꯫ ꯁꯨꯝꯅ ꯂꯩꯔꯤꯉꯩ ꯈꯣꯃꯩ ꯃꯍꯥꯛꯅ ꯈꯪꯖ ꯍꯩꯖꯕ ꯂꯩꯋꯥ ꯑꯃꯈꯛ ꯃꯆꯤꯜꯗꯨꯗ ꯀꯥꯝꯊꯣꯛꯏ, ꯃꯌꯥꯏ ꯀꯥꯒꯤ ꯑꯀꯣꯏꯕꯗꯨ꯫ ꯃꯗꯨꯗꯒꯤꯗꯤ ꯃꯍꯥꯛꯅ ꯎꯔꯛꯂꯤ, ꯄꯨꯀꯪꯒꯤ ꯁꯛꯇꯝ ꯃꯃꯤ ꯁꯥꯃꯤ ꯑꯣꯏꯅ ꯃꯈꯣꯏꯒꯤ ꯃꯌꯥꯏ ꯀꯥꯒꯤ ꯀꯥꯆꯤꯜ ꯑꯁꯤꯗ ꯇꯨꯄꯛ ꯇꯥꯁꯤꯜꯂꯒ ꯂꯩꯔꯤꯕꯗꯣ꯫ ꯈꯣꯃꯩꯅ, "ꯏꯕꯨꯡꯉꯣ, ꯅꯤꯄꯥ ꯃꯆꯥ, ꯅꯪꯉꯣꯟꯗ ꯀꯔꯤ ꯇꯧꯔꯦ ꯍꯥꯏꯕꯗꯣ ꯑꯩꯉꯣꯟꯗ ꯍꯥꯏꯌꯨ꯫" "ꯃꯥꯃ, ꯑꯩ ꯍꯥꯏꯕ ꯀꯤ, ꯑꯩ ꯍꯥꯏꯕ ꯀꯤꯌꯦ꯫ ꯑꯩꯕꯨ ꯀꯟꯕꯤꯌꯣ꯫ ꯏꯃꯥꯗ ꯍꯥꯏꯌꯣ, ꯑꯩꯕꯨ ꯀꯟꯕꯤꯌꯣ꯫" ꯈꯣꯃꯩ ꯋꯥ ꯃꯈꯥ ꯇꯥꯒꯦ ꯇꯧꯕꯒ ꯑꯀꯤꯕ ꯈꯣꯟꯖꯦꯜ ꯑꯃꯗ ꯃꯍꯥꯛꯀꯤ ꯀꯥꯒꯤ ꯀꯥꯡꯈ ꯁꯣꯝꯗꯒꯤ ꯑꯃꯨꯛ ꯇꯥꯔꯛꯂꯤ꯫ ꯀꯅꯥꯒꯤ ꯈꯣꯟꯖꯦꯜ? ꯇꯦꯂꯪꯀꯥ ꯕꯥꯕꯨꯒꯤ ꯈꯣꯟꯖꯦꯜꯗꯅꯤ꯫ ꯈꯪꯍꯧꯗꯦ, ꯀꯥꯡꯈꯗꯨꯗꯒꯤꯁꯨ ꯇꯦꯂꯪꯀꯥ ꯃꯀꯣꯛ ꯏꯆꯥꯎ ꯆꯥꯎꯕ ꯑꯃ ꯃꯊꯟꯅꯇ ꯖꯔ ꯖꯔ ꯏꯟꯊꯣꯔꯛꯂꯦ ꯍꯥꯏꯔꯒ ꯄꯥꯏꯊꯣꯔꯛꯂꯦ ꯃꯌꯥꯏ ꯀꯥ ꯁꯣꯝꯗ꯫ ꯑꯗꯨꯒ ꯈꯣꯃꯩꯒꯤ ꯃꯃꯥꯡꯃꯛꯇꯗ ꯂꯪꯂꯤ ꯄꯨꯛꯂꯤꯁꯨ ꯌꯥꯎꯗꯅ ꯇꯦꯂꯪꯀꯥꯗꯨ ꯃꯂꯪꯗꯨꯗ ꯇꯥꯎꯔꯒ ꯄꯥꯏꯔꯒ ꯂꯩ꯫ ꯈꯣꯃꯩ ꯇꯦꯂꯪꯀꯥꯗꯨꯗ ꯑꯃꯨꯛ ꯌꯦꯡ, ꯃꯥꯒꯤ ꯀꯥꯡꯈꯗꯣꯝꯗ ꯑꯃꯨꯛ ꯌꯦꯡ꯫ ꯀꯥꯡꯈꯗꯨꯗ ꯃꯀꯣꯛ ꯏꯆꯥꯎ ꯆꯥꯎꯅ ꯀꯣꯛꯌꯦꯠ ꯌꯦꯠꯂꯒ ꯈꯤ ꯈꯤ ꯈꯤꯒꯠꯂꯒ ꯂꯩꯔꯦ꯫ ꯈꯣꯃꯩꯅ ꯃꯃꯥꯏ ꯃꯃꯤꯠ ꯍꯨꯃꯥꯡ ꯀꯥꯡꯉꯩ ꯑꯁꯨꯝꯅ, "ꯇꯦꯂꯪꯀꯥ ꯕꯥꯕꯨ, ꯅꯪꯅ ꯑꯩꯒꯤ ꯌꯨꯝꯁꯤꯗ ꯀꯔꯤꯒꯤꯗꯃꯛ ꯅꯩꯁꯤꯜꯂꯒ ꯂꯩꯕꯅꯣ? ꯅꯪꯒꯤꯁꯨ ꯅꯥꯟꯐꯝ ꯅꯌꯨꯝꯗ ꯆꯠꯆꯈꯣ ꯌꯥꯗꯕ꯭ꯔꯥ? ꯑꯩꯒꯤ ꯌꯨꯝ ꯑꯁꯤꯕꯨ ꯊꯥꯗꯣꯛꯇꯨꯅ ꯆꯠꯄꯤꯈ꯭ꯔꯣ, ꯑꯩ ꯌꯥꯝꯅ ꯋꯥꯔꯦ꯫" ꯀꯥꯡꯈꯗꯨꯗꯒꯤ ꯑꯀꯤꯕ ꯈꯣꯟꯊꯣꯛꯇ ꯄꯥꯎꯈꯨꯝꯂꯛꯂꯤ, "ꯑꯩ ꯅꯍꯥꯛꯀꯤ ꯌꯨꯝꯁꯤꯗ ꯑꯩꯒꯤ ꯆꯪꯖꯐꯝ ꯂꯧꯗꯨꯅ ꯂꯩꯕ ꯅꯠꯇꯦ꯫ ꯑꯩꯒꯤ ꯆꯪꯖꯐꯝ ꯂꯧꯕꯨꯛ ꯂꯝꯍꯥꯡꯗ ꯑꯣꯏꯔꯝꯕ ꯀꯌꯥ ꯅꯈꯣꯏ ꯈꯨꯟꯖꯥꯁꯤꯡꯅ ꯃꯩ ꯇꯨꯝꯅ ꯊꯥꯗꯣꯛꯈ꯭ꯔꯦ, ꯆꯔꯨ ꯈꯨꯗꯤꯡꯃꯛ ꯃꯩ ꯇꯨꯝꯅ ꯊꯥꯗꯣꯛꯈ꯭ꯔꯦ꯫ ꯑꯗꯨꯅ ꯑꯩꯒꯤ ꯆꯪꯖꯐꯝ ꯈꯨꯜ ꯑꯁꯤꯗ ꯊꯤꯔꯛꯄꯗ ꯈꯨꯜꯅꯨꯡ ꯑꯁꯤꯃꯛꯇꯗ ꯂꯩꯔꯔꯤ꯫ ꯑꯗꯨꯕꯨ ꯅꯪꯒꯤ ꯅꯌꯨꯝ ꯑꯁꯤꯗꯗꯤ ꯑꯩꯒꯤ ꯂꯩꯐꯝ ꯅꯠꯇꯦ꯫ ꯑꯗꯨꯒ ꯅꯪꯅ ꯈꯪꯒꯗꯕꯗꯤ, ꯑꯩꯅ ꯍꯥꯏꯈꯤꯕ ꯊꯕꯛ ꯄꯨꯝꯅꯃꯛ ꯉꯥꯛꯅ ꯆꯠꯀꯗꯕꯅꯤ꯫ ꯃꯁꯤ ꯍꯦꯛ ꯉꯥꯛꯂꯛꯇ꯭ꯔꯕꯗꯤ, ꯅꯃꯥꯡꯃꯛꯇꯗ ꯑꯩꯕꯨ ꯂꯦꯞꯂꯔꯗꯨꯅ ꯅꯪꯕꯨ ꯑꯁꯤꯕꯒꯤ ꯈꯌꯥꯠꯇ ꯑꯩꯅ ꯏꯟꯒꯗꯕꯅꯤ꯫" ꯍꯥꯏꯗꯨꯅ ꯀꯔꯦꯝ ꯀꯊꯥꯏꯅꯕ ꯑꯀꯤꯕ ꯃꯤꯅꯣꯛ ꯑꯃ ꯅꯣꯛꯂꯝꯂꯦ ꯍꯥꯏꯔꯒ ꯑꯃꯨꯛ ꯐꯠ ꯂꯥꯎꯅ ꯃꯀꯣꯛꯇꯨ ꯀꯥꯡꯈꯗꯨꯗ ꯆꯤꯡꯁꯤꯟꯈꯤ꯫ ꯃꯅꯥꯛꯇ ꯄꯥꯏꯔꯝꯕ ꯇꯦꯂꯪꯀꯥ ꯑꯗꯨꯁꯨ ꯑꯃꯨꯛ ꯂꯩꯔꯝꯗ꯭ꯔꯦ꯫ ꯇꯦꯂꯪꯀꯥ ꯕꯥꯕꯨꯅ ꯍꯥꯏꯔꯝꯂꯤꯕ ꯋꯥꯍꯩꯗꯨꯅ ꯇꯥꯛꯄꯗꯤ ꯈꯣꯃꯩ ꯃꯍꯥꯛꯀꯤ ꯃꯁꯥꯗ ꯍꯦꯟꯅ ꯄꯥꯈꯠꯄ ꯑꯃꯁꯨ ꯄꯣꯛꯂꯤ꯫ ꯃꯔꯝꯗꯤ ꯈꯨꯜ ꯑꯁꯤꯒꯤ ꯈꯨꯅꯨꯡꯗ ꯆꯪꯖꯐꯝ ꯑꯃ ꯂꯩꯔꯦ, ꯃꯍꯥꯛꯀꯤ ꯆꯥꯛꯇꯥꯐꯝ ꯑꯣꯏꯔꯒꯅꯤ ꯍꯥꯏꯔꯛꯄꯗꯨꯅ ꯍꯦꯟꯅ ꯈꯨꯜ ꯑꯁꯤꯒꯤ ꯑꯉꯥꯡꯗ ꯅꯠꯇꯅ ꯑꯍꯜ ꯐꯥꯎꯕ ꯁꯣꯛꯂꯛꯄ ꯇꯥꯔꯦꯗꯅ ꯈꯟꯕꯗꯅꯤ꯫ ꯑꯁꯨꯝꯅ ꯑꯍꯤꯡ ꯑꯗꯨꯃꯗꯤ ꯀꯔꯤꯁꯨ ꯇꯧꯈꯤꯗ꯭ꯔꯦꯗꯣ꯫ ꯅꯣꯡꯉꯥꯟꯈ꯭ꯔꯦ꯫ ꯅꯣꯡꯉꯥꯜꯂꯛꯄꯗꯒꯤꯗꯤ ꯈꯨꯜ ꯑꯁꯤꯗ ꯂꯩꯔꯤꯕ ꯑꯉꯥꯡꯁꯤꯡꯒꯤ ꯃꯁꯥꯗ ꯍꯥꯟꯅꯒꯨꯝ ꯇꯦꯂꯪꯀꯥꯒꯤ ꯋꯥꯈꯜꯗ ꯉꯥꯎꯔꯝꯕꯗꯣ ꯍꯧꯖꯤꯛꯇꯤ ꯑꯃꯠꯇ ꯂꯩꯇ꯭ꯔꯦ꯫ ꯇꯌꯥꯡ ꯇꯁꯣꯏꯅ ꯃꯍꯧꯁꯥꯒꯤ ꯐꯤꯕꯝꯗ ꯑꯗꯨꯃꯛ ꯑꯣꯏꯔꯝꯃꯤ꯫ ꯁꯤꯗꯁꯨ ꯅꯠꯇꯅ ꯊꯦꯝꯕꯨꯡꯁꯨ ꯃꯁꯥ ꯅꯨꯡꯉꯥꯏꯔꯝꯗꯕ ꯂꯩꯔꯝꯕꯗꯨꯁꯨ ꯐꯔꯦ꯫ ꯃꯄꯥꯅ ꯐꯨꯈꯤꯕꯒꯤ ꯃꯈꯣꯡ ꯃꯈꯨꯠ ꯁꯤꯛꯂꯤ ꯁꯤꯛꯂꯤ ꯏꯄꯣꯝ ꯄꯣꯝꯅ ꯇꯧꯕꯗꯨ ꯅꯠꯇꯅ꯫ ꯑꯌꯨꯛ ꯉꯟꯇꯥ ꯑꯁꯤꯗ ꯑꯍꯤꯡꯒ ꯇꯨꯝꯕꯣꯏ ꯇꯨꯝꯗꯕꯣꯏ ꯇꯧꯈꯤꯕ ꯇꯣꯃꯥꯜꯁꯨ ꯃꯈꯨꯠꯇ ꯌꯣꯠꯄꯥꯛ ꯑꯃ ꯄꯥꯏꯔꯔꯦ ꯍꯥꯏꯔꯒ ꯃꯇꯝ ꯀꯨꯏꯅ ꯌꯨꯝ ꯊꯥꯗꯣꯛꯂꯨꯕꯗꯒꯤ ꯁꯨꯃꯥꯡ ꯊꯦꯂꯣꯡ ꯂꯩꯔꯤꯕ ꯏꯪꯈꯣꯜꯁꯤꯡ ꯑꯗꯨ ꯅꯥꯄꯤꯅ ꯁꯣꯡꯖꯟꯕꯗꯨ ꯐꯥꯟꯊꯣꯛꯅ ꯂꯩꯕꯥꯛ ꯇꯧꯔꯔꯤ꯫ ꯊꯦꯝꯕꯨꯡꯁꯨ ꯃꯈꯣꯡ ꯃꯈꯨꯠ ꯀꯐꯩ ꯀꯐꯩ ꯁꯦꯛꯅ ꯄꯣꯝꯅ ꯁꯨꯃꯥꯡ ꯑꯗꯨꯗ ꯆꯠꯇꯅ ꯁꯥꯟꯅꯔꯤ꯫ ꯃꯥꯡꯒꯣꯜ ꯑꯗꯨꯗꯅ ꯃꯥꯒꯤ ꯂꯣꯏꯅꯕꯤ ꯑꯉꯧꯕꯤꯅ ꯑꯦꯟꯁꯥꯡ ꯃꯜꯂꯤꯕꯅꯤ ꯍꯥꯏꯗꯨꯅ ꯇꯧꯔꯤ꯫ ꯂꯩꯕꯥꯛ ꯇꯧꯔꯝꯕ ꯇꯣꯃꯥꯜ ꯆꯞ ꯂꯦꯞꯂꯒ ꯃꯆꯥꯅꯤꯄꯥꯒꯤ ꯃꯑꯣꯡꯗꯨꯗ ꯌꯦꯡꯂꯤ, ꯑꯃꯨꯛꯁꯨ ꯅꯨꯡꯉꯥꯏꯔꯛꯇꯦ꯫ ꯀꯔꯝꯕ ꯃꯃꯥ ꯃꯄꯥꯅ ꯅꯨꯡꯉꯥꯏꯒꯅꯤ? ꯐꯅ ꯁꯥꯎꯔꯤꯉꯩꯗ ꯃꯆꯥ ꯐꯨꯔꯕꯁꯨ ꯁꯥꯎ ꯍꯦꯛ ꯍꯜꯂꯛꯄꯒ ꯃꯃꯤꯠꯇ ꯃꯄꯤꯔꯥ ꯆꯦꯜꯂꯤꯕꯅꯤ꯫ ꯃꯗꯨꯃꯛꯅꯤ ꯇꯣꯃꯥꯜꯗ ꯇꯧꯔꯔꯤꯕ꯫ ꯑꯁꯨꯝꯅ ꯂꯩꯔꯤꯉꯩ ꯃꯈꯣꯏ ꯈꯨꯜ ꯑꯁꯤꯒꯤ ꯅꯍꯥꯟ ꯋꯥ ꯉꯥꯡꯈꯤꯕ ꯑꯍꯜ ꯑꯗꯨ ꯆꯪꯉꯛꯏ꯫ ꯈꯣꯃꯩꯒꯤ ꯃꯌꯨꯝꯗ ꯈꯣꯃꯩꯗ ꯋꯥ ꯍꯥꯏꯔꯝꯈꯤꯕꯗꯨ꯫ ꯑꯗꯨꯒ ꯇꯣꯃꯥꯜꯒꯤ ꯃꯅꯥꯛꯇ ꯂꯦꯞꯂꯔꯒ ꯀꯔꯤ ꯀꯔꯤꯅꯣ ꯋꯥꯍꯩ ꯈꯔ ꯍꯥꯏꯔꯦ꯫ ꯇꯣꯃꯥꯜ ꯅꯤꯡꯁꯥ ꯁꯣꯔ ꯑꯃ ꯁꯥꯡꯅ ꯍꯣꯟꯊꯣꯛꯂꯒ, "ꯃꯥꯃ, ꯇꯥꯗ ꯈꯣꯃꯩꯒꯤ ꯃꯔꯥꯜ ꯀꯔꯤꯁꯨ ꯂꯩꯔꯝꯗ꯭ꯔꯤ꯫ ꯑꯩꯈꯣꯏꯅ ꯆꯤꯡꯅꯔꯨꯔꯤꯕꯗꯣ, ꯑꯩꯈꯣꯏꯅ ꯃꯍꯥꯛꯀꯤ ꯃꯐꯝꯗ ꯈꯨꯠ ꯊꯥꯔꯨꯔꯤꯕꯗꯣ ꯑꯩꯈꯣꯏꯒꯤ ꯑꯆꯧꯕ ꯑꯁꯣꯏꯕ ꯑꯃꯅꯤ꯫ ꯑꯩꯅꯁꯨ ꯉꯁꯥꯏꯗꯒꯤ ꯈꯜꯂꯝꯂꯤꯕꯅꯤ꯫ ꯑꯗꯨꯕꯨ ꯏꯈꯨꯠꯃꯛꯁꯤꯅ ꯐꯨꯔꯨꯔꯕꯅꯤꯅ ꯂꯥꯟꯕ ꯀꯧꯕꯅꯤꯅ ꯏꯃꯥꯏꯁꯦ ꯅꯣꯡꯈꯠꯇꯨꯅ ꯎꯠꯂꯨꯕ ꯏꯀꯥꯏꯗꯨꯅ ꯑꯗꯨꯃꯛ ꯂꯩꯔꯝꯂꯤꯕꯅꯤ ꯃꯥꯃ꯫ ꯃꯥꯃ, ꯇꯥꯗ ꯈꯨꯃꯩꯒꯤ ꯃꯐꯝꯗ ꯑꯩꯈꯣꯏꯅ ꯀꯌꯥꯒꯤ ꯃꯇꯤꯛ ꯂꯪꯖꯈ꯭ꯔꯦ꯫ ꯀꯥꯟꯅꯗꯦ, ꯍꯧꯖꯤꯛꯃꯛ ꯆꯠꯂꯒ ꯂꯥꯜꯂꯦ ꯍꯥꯏꯕꯗꯨ ꯍꯥꯏꯖꯔꯨꯔꯁꯤ꯫ ꯁꯤ ꯍꯥꯏꯗꯨꯅ ꯈꯨꯜ ꯑꯁꯤꯒꯤ ꯅꯍꯥ ꯀꯌꯥꯒ ꯂꯣꯏꯅꯗꯨꯅ ꯑꯉꯥꯡ ꯃꯥꯡꯈꯤꯕꯒꯤ ꯃꯃꯥ ꯃꯄꯥꯁꯤꯡ ꯑꯗꯨꯁꯨ ꯄꯨꯂꯞꯅ ꯂꯥꯛꯂꯔꯒ ꯅꯍꯥꯟ ꯌꯥꯎꯈꯤꯕ ꯃꯤꯄꯨꯝ ꯈꯨꯗꯤꯡꯃꯛ ꯒꯣꯔꯣ ꯈꯛꯇꯅꯤ ꯌꯥꯎꯗꯕ, ꯑꯇꯩ ꯂꯣꯏꯅ ꯁꯨꯅ ꯌꯥꯎꯔꯗꯨꯅ ꯈꯣꯃꯩꯒꯤ ꯁꯨꯃꯥꯡ ꯃꯥꯡꯒꯣꯜ ꯑꯗꯨꯗ ꯄꯨꯜꯂꯔꯦ꯫ ꯈꯣꯃꯩꯁꯤ ꯀꯤꯊꯤ ꯀꯤꯔꯨꯝ ꯏꯃꯨꯡꯗꯒꯤ ꯃꯈꯣꯡ ꯁꯦꯛꯅ ꯊꯣꯔꯛꯂꯒ ꯃꯍꯥꯛ ꯃꯤꯌꯥꯝ ꯃꯥꯡꯗꯨꯗ ꯃꯀꯣꯛ ꯅꯣꯜꯂꯨꯛꯅ ꯐꯝꯂꯤ꯫ ꯃꯤꯌꯥꯝꯗꯨꯒꯤ ꯃꯍꯨꯠ ꯁꯤꯟꯅ ꯍꯥꯏꯔꯛꯂꯤ ꯇꯣꯃꯥꯜꯅ, "ꯇꯥ ꯈꯣꯃꯩ, ꯅꯍꯥꯟꯒꯤ ꯊꯧꯗꯣꯛꯇꯨ ꯑꯩꯈꯣꯏꯒꯤ ꯑꯁꯣꯏꯕ ꯉꯥꯛꯇꯅꯤ꯫ ꯃꯁꯤꯒꯤꯗꯃꯛꯇ ꯉꯥꯛꯄꯤꯌꯨ꯫ ꯇꯥ ꯈꯣꯃꯩꯒꯤ ꯀꯔꯤꯁꯨ ꯃꯔꯥꯜ ꯂꯩꯖꯗꯦ꯫ ꯅꯅꯥꯎ ꯑꯩꯅ ꯈꯨꯠ ꯊꯥꯅ ꯐꯨꯈꯤꯕꯁꯨ ꯍꯦꯛ ꯃꯌꯥꯎꯏ꯫ ꯃꯗꯨꯒꯤꯗꯃꯛꯇ ꯇꯥ ꯈꯣꯃꯩꯅ ꯑꯩꯕꯨꯁꯨ ꯑꯃꯨꯛ ꯐꯨꯅꯤꯡꯕ ꯃꯑꯣꯡꯗ ꯐꯨꯕꯤꯌꯨ, ꯄꯤꯅꯤꯡꯕ ꯆꯩꯔꯥꯛ ꯄꯤꯕꯤꯌꯨ꯫ ꯑꯩꯁꯦ ꯇꯣꯜꯂꯕꯗꯒꯤ ꯇꯣꯜꯂꯕ, ꯋꯥꯈꯜ ꯌꯥꯎꯗꯕꯗꯒꯤ ꯌꯥꯎꯗ꯭ꯔꯕ ꯑꯄꯪꯕ ꯑꯃꯅꯤ꯫ ꯅꯅꯥꯎꯕꯨ ꯈꯣꯏꯈꯥ ꯂꯦꯟꯈꯥ ꯇꯥꯕꯤꯒꯅꯨ꯫" ꯁꯤ ꯍꯥꯏꯔꯒ ꯅꯍꯥꯟ ꯈꯨꯠ ꯊꯥꯕꯗ ꯌꯥꯎꯈꯤꯕ ꯅꯤꯄꯥꯁꯤꯡ ꯑꯗꯨ ꯆꯪꯁꯤꯜꯂꯒ ꯈꯣꯃꯩꯒꯤ ꯃꯈꯣꯡ ꯁꯣꯛꯅ ꯈꯣꯔꯝꯃꯤ꯫ ꯆꯨꯝꯅ ꯇꯧꯔꯛꯄꯗꯨꯗꯗꯤ ꯈꯣꯃꯩ ꯃꯍꯥꯛꯁꯨ ꯍꯔꯥꯎꯕꯒꯤ ꯄꯟꯈꯩ ꯂꯩꯈꯤꯗ꯭ꯔꯦ꯫ ꯁꯤꯗꯁꯨ ꯅꯠꯇꯅ ꯃꯍꯥꯛꯀꯤ ꯂꯣꯏꯅꯕꯤ ꯄꯦꯝꯊꯣꯏꯁꯨ ꯑꯁꯨꯛꯀꯤ ꯃꯇꯤꯛ ꯃꯄꯨꯔꯣꯏꯕꯒꯤ ꯑꯁꯦꯡꯕ ꯈꯪꯂꯛꯄꯗ ꯋꯥꯈꯜ ꯅꯨꯡꯉꯥꯏꯔꯝꯃꯤ꯫ ꯃꯈꯥ ꯇꯥꯊꯅ ꯇꯦꯂꯪꯀꯥ ꯕꯥꯕꯨꯒꯤ ꯃꯔꯝꯗ ꯋꯥꯔꯤ ꯀꯌꯥꯁꯨ ꯂꯤꯔꯤ ꯍꯥꯏꯔꯤ꯫ ꯑꯗꯨꯕꯨ ꯃꯍꯥꯛꯅ ꯇꯦꯂꯪꯀꯥ ꯕꯥꯕꯨꯒꯤ ꯃꯔꯝꯗ ꯀꯌꯥ ꯊꯣꯏꯅ ꯑꯁꯦꯡꯕ ꯍꯥꯏꯗꯣꯛꯂꯕꯗꯤ ꯃꯍꯥꯛꯀꯤ ꯇꯨꯡꯒꯤ ꯄꯨꯟꯁꯤꯗ ꯈꯨꯗꯣꯡ ꯆꯥꯔꯣꯏ ꯈꯟꯕꯅ ꯉꯔꯥꯡ ꯇꯦꯂꯪꯀꯥ ꯕꯥꯕꯨꯅ ꯍꯥꯏꯔꯝꯈꯤꯕꯗꯨꯃꯗꯤ ꯍꯥꯏꯗ꯭ꯔꯦ꯫ ꯇꯣꯃꯥꯜꯅꯁꯨ ꯃꯉꯣꯟꯗ ꯊꯦꯡꯅꯈꯤꯕ ꯃꯆꯥꯅꯤꯄꯥꯅ ꯂꯤꯈꯤꯕꯗꯨ ꯇꯝꯂꯤꯕꯅꯤ꯫ ꯈꯣꯃꯩꯅ, "ꯑꯗꯨꯅꯤ ꯏꯕꯨꯡꯉꯣ, ꯅꯨꯃꯤꯠꯇꯨꯗ ꯑꯩꯁꯨ ꯃꯥꯃ ꯏꯕꯣꯇꯣꯟꯒꯤ ꯐꯨꯗꯤꯠꯇꯨꯗ ꯆꯔꯨ ꯄꯨꯟꯒꯦꯗꯅ ꯆꯠꯄꯗ ꯑꯗꯨꯝꯅ ꯊꯦꯡꯅꯈꯤꯕꯅꯤ꯫ ꯁꯤꯔꯨꯕꯗꯒꯤ ꯍꯜꯂꯛꯄꯅꯤ꯫ ꯑꯗꯨꯅ ꯏꯕꯨꯡꯉꯣ, ꯅꯈꯣꯏ ꯃꯌꯥꯝꯅ ꯃꯩ ꯊꯥꯈ꯭ꯔꯤꯕꯗꯣ ꯑꯗꯨꯅ ꯈ꯭ꯋꯥꯏꯗꯒꯤ ꯑꯐꯕ ꯑꯃꯗꯤ ꯑꯣꯏꯔꯕꯅꯤ꯫ ꯑꯗꯨꯕꯨ ꯑꯩꯈꯣꯏ ꯆꯦꯛꯁꯤꯟꯁꯤ꯫ ꯃꯍꯥꯛ ꯑꯃꯨꯛ ꯍꯜꯂꯛꯂꯕꯗꯤ ꯑꯩꯈꯣꯏ ꯀꯝꯗꯧꯅ ꯃꯥꯌꯣꯡ ꯌꯥꯒꯗꯒꯦ ꯍꯥꯏꯕꯗꯨ ꯈꯟꯅꯒꯗꯕꯅꯤ꯫ ꯐꯔꯦ, ꯇꯥ ꯈꯣꯃꯩꯁꯨ ꯌꯥꯎꯕꯤꯗꯨꯅ ꯑꯩꯈꯣꯏ ꯄꯨꯟꯅ ꯍꯣꯠꯅꯃꯤꯟꯅꯁꯤ꯫" ꯁꯤ ꯍꯥꯏꯔꯒ ꯈꯨꯟꯖꯥꯁꯤꯡꯗꯨ ꯃꯔꯤ ꯃꯔꯤ ꯊꯣꯛꯅꯈꯤ꯫ ꯈꯣꯃꯩꯗꯤ ꯂꯀꯛ ꯂꯀꯛ ꯀꯤꯕꯣꯏ ꯄꯥꯈꯠꯄꯣꯏ ꯇꯧꯅ ꯃꯈꯣꯏ ꯆꯠꯈꯤꯕꯒ ꯏꯃꯨꯡ ꯑꯁꯣꯝꯗ ꯆꯪꯁꯤꯜꯂꯒ ꯌꯦꯡꯏ꯫ ꯃꯥꯒꯤ ꯀꯥꯗꯨꯗ ꯆꯪꯂꯛꯄꯗꯁꯨ ꯍꯧꯖꯤꯛꯇꯤ ꯑꯀꯤꯕ ꯄꯣꯛꯇ꯭ꯔꯦ꯫ ꯀꯥꯡꯒ ꯂꯨꯈꯥ ꯀꯥꯒꯤ ꯀꯥꯆꯤꯟ ꯀꯣꯌꯥ ꯌꯦꯡꯕꯗ ꯑꯃꯠꯇ ꯂꯩꯇ꯭ꯔꯤ꯫ ꯃꯁꯤꯅ ꯇꯥꯛꯄꯗꯤ ꯇꯦꯂꯪꯀꯥ ꯕꯥꯕꯨꯗꯨꯁꯨ ꯃꯍꯥꯛꯀꯤ ꯌꯨꯝꯁꯤꯗ ꯊꯥꯗꯣꯛꯇꯨꯅ ꯆꯠꯈ꯭ꯔꯦ, ꯂꯩꯇ꯭ꯔꯦ ꯑꯁꯤ ꯇꯥꯛꯄꯅꯤ꯫ ꯈꯣꯃꯩ ꯏꯪꯅ ꯆꯤꯛꯅ ꯂꯩꯕ ꯍꯥꯏꯕꯗꯨꯃꯗꯤ ꯑꯣꯏꯔꯤ꯫ ꯑꯗꯨꯕꯨ ꯃꯤꯌꯥꯝꯅ ꯇꯦꯂꯪꯀꯥ ꯕꯥꯕꯨꯒꯤ ꯃꯔꯝꯗ ꯇꯧꯕ ꯊꯕꯛ ꯑꯃꯠꯇꯗꯤ ꯃꯍꯥꯛ ꯌꯥꯎꯔꯣꯏꯒꯦꯗꯅ ꯃꯄꯨꯛꯅꯤꯡꯗꯗꯤ ꯂꯦꯞꯈ꯭ꯔꯦ꯫ ꯌꯥꯎꯔꯨꯕꯗ ꯋꯥꯌꯣꯡ ꯑꯃ ꯆꯥꯔꯣꯏꯗꯧꯔꯤꯕꯅꯤ꯫ ꯑꯁꯨꯝꯅ ꯃꯇꯝꯗꯤ ꯍꯧꯖꯤꯟꯈꯤ꯫ ꯅꯨꯃꯤꯠ ꯀꯌꯥꯅꯤꯁꯨ ꯍꯧꯈ꯭ꯔꯦ꯫ ꯀꯔꯤꯁꯨ ꯊꯣꯏꯗꯣꯛꯄ ꯑꯀꯤ ꯇꯨꯖꯨꯡꯕꯒꯤ ꯊꯧꯗꯣꯛ ꯑꯃꯠꯇ ꯊꯪꯂꯗ꯭ꯔꯤ꯫ ꯈꯣꯃꯩꯅꯁꯨ ꯃꯥꯒꯤ ꯃꯃꯤꯠꯇ ꯄꯨꯀꯪꯒꯤ ꯁꯛꯇꯝ ꯎꯈꯤꯕ ꯍꯥꯏꯔꯝꯈꯤꯕꯗꯨꯃꯛ ꯀꯅꯥꯁꯨ ꯍꯥꯏꯗꯦ꯫ ꯑꯉꯥꯡ ꯑꯍꯨꯝꯒꯤ ꯃꯋꯥꯈꯣꯜ ꯃꯄꯥꯎꯈꯣꯜ ꯅꯣꯡꯃ ꯅꯣꯡꯃꯒꯤ ꯀꯥꯎꯅꯈꯤꯕꯅ ꯀꯥꯎꯅꯈꯤꯕꯅ ꯊꯥꯕꯨꯝ ꯑꯃ ꯐꯥꯖꯤꯜꯂꯛꯄꯗ ꯄꯨꯡꯀꯥꯎ ꯀꯥꯎꯈꯤꯕꯒ ꯄꯥꯡꯈꯛ ꯑꯣꯏꯔꯦ꯫ ꯉꯁꯤꯗꯤ ꯅꯣꯡꯃꯥꯏꯖꯤꯡ ꯅꯨꯃꯤꯠꯅꯤ꯫ ꯑꯉꯥꯡꯁꯤꯡꯁꯨ ꯃꯍꯩ ꯇꯝꯐꯝ ꯁꯪꯗ ꯀꯥꯕ ꯍꯧꯅꯔꯛꯂꯕꯅꯤ, ꯑꯗꯨꯕꯨ ꯅꯣꯡꯃꯥꯏꯖꯤꯡꯒꯤ ꯁꯨꯇꯤ ꯊꯥꯕꯅ ꯃꯌꯨꯝ ꯃꯌꯨꯝꯗ ꯂꯩꯅꯕ ꯇꯟꯖꯥꯅꯤ꯫ ꯍꯥꯟꯅꯒꯨꯝꯅ ꯃꯈꯣꯏ ꯑꯉꯥꯡꯁꯤꯡꯁꯨ ꯍꯧꯖꯤꯛꯇꯤ ꯂꯩꯔꯛ ꯈꯨꯂꯛꯇ ꯊꯣꯛꯇꯨꯅ ꯁꯥꯟꯅꯕ ꯍꯧꯅꯔꯛꯂꯤ꯫ ꯂꯧꯕꯨꯛ ꯂꯝꯍꯥꯡꯂꯣꯝꯗꯗꯤ ꯆꯠꯇ꯭ꯔꯤ꯫ ꯂꯩꯔꯛ ꯈꯨꯂꯛ ꯑꯗꯨꯗ ꯃꯈꯣꯏ ꯐꯤꯕꯨꯜ ꯍꯥꯕꯤ ꯁꯥꯟꯅꯕ ꯌꯥꯎ, ꯆꯒꯥꯏ ꯆꯣꯡꯕꯤ ꯁꯥꯟꯅꯕ ꯌꯥꯎ, ꯑꯃꯥꯡꯕꯤ ꯁꯥꯟꯅꯕꯁꯨ ꯌꯥꯎꯔꯤ꯫ ꯁꯤ ꯈꯛꯇꯁꯨ ꯅꯠꯇꯅ ꯀꯦꯀꯨ ꯂꯣꯠꯄꯤ ꯁꯥꯟꯅꯕꯁꯨ ꯃꯈꯣꯏꯅ ꯍꯦꯟꯅ ꯄꯥꯝꯅꯕ ꯑꯃꯁꯨ ꯑꯣꯏꯔꯤ꯫ ꯅꯨꯃꯤꯠ ꯑꯁꯤꯗꯤ ꯊꯦꯝꯕꯨꯡ, ꯑꯇꯣꯝꯕ, ꯀꯣꯛꯆꯥꯎ, ꯄꯥꯛꯄ, ꯀꯥꯊꯦ, ꯃꯈꯣꯏ ꯃꯉꯥ, ꯅꯤꯄꯤꯗꯅ ꯅꯝꯕꯣꯕꯤ ꯑꯃꯗꯤ ꯃꯤꯠꯂꯥꯎ ꯃꯈꯣꯏ ꯑꯅꯤ, ꯄꯨꯟꯅ ꯃꯈꯣꯏ ꯇꯔꯦꯠꯅꯤ ꯀꯦꯀꯨ ꯂꯣꯠꯄꯤ ꯁꯥꯟꯅꯔꯤꯕꯗꯣ꯫ ꯃꯁꯥꯅ ꯃꯊꯪ ꯃꯊꯪ ꯁꯥꯟꯅꯔꯒ ꯂꯣꯏꯔꯛꯄꯗ ꯀꯦꯀꯨ ꯂꯣꯠꯄꯤꯁꯦ ꯁꯥꯟꯅꯔꯒ ꯌꯨꯝ ꯌꯨꯝꯗ ꯍꯟꯖꯤꯜꯂꯁꯤ ꯍꯥꯏꯗꯨꯅ ꯍꯥꯏꯅꯗꯨꯅ ꯁꯥꯟꯅꯔꯤ꯫ ꯊꯦꯝꯕꯨꯡꯅ ꯊꯤꯕ ꯇꯥꯔꯝꯃꯤ꯫ ꯑꯇꯩꯗꯨꯅ ꯂꯣꯠꯈꯤꯒꯗꯧꯔꯤꯕꯅꯤ꯫ ꯀꯦꯀꯨ ꯐꯣꯡꯕ ꯊꯦꯝꯕꯨꯡꯅ ꯐꯣꯡꯒꯗꯧꯔꯤ꯫ ꯃꯍꯥꯛꯅ ꯑꯃ ꯑꯅꯤꯗꯨ ꯀꯨꯜꯂꯛ ꯃꯐꯝ ꯑꯃꯗꯒꯤ ꯆꯠꯂꯒ ꯊꯤꯔꯨꯔꯒ ꯍꯟꯖꯤꯜꯂꯛꯏ꯫ ꯑꯗꯨꯒ ꯌꯦꯡꯂꯨꯕ ꯊꯤꯔꯨꯕ ꯃꯇꯝꯗ ꯀꯅꯥꯁꯨ ꯂꯩꯔꯛ ꯈꯨꯜꯂꯛ ꯑꯁꯤꯗ ꯂꯩꯕ ꯎꯗ꯭ꯔꯦ꯫ ꯃꯃꯥꯟꯅꯕꯁꯤꯡꯗꯨ ꯃꯌꯨꯝ ꯃꯌꯨꯝꯗ ꯆꯪꯂꯒ ꯂꯣꯠꯂꯝꯒꯗ꯭ꯔꯥ ꯍꯥꯏꯗꯅ ꯃꯌꯨꯝ ꯃꯌꯨꯝꯗ ꯆꯪꯂꯒꯁꯨ ꯊꯤ꯫ ꯑꯗꯨꯕꯨ ꯃꯌꯨꯝ ꯃꯌꯨꯝꯗꯁꯨ ꯆꯪꯂꯛꯇꯦ ꯍꯥꯏꯗꯅ ꯃꯃꯥ ꯃꯄꯥ ꯑꯣꯏꯕꯁꯤꯡꯗꯨꯅ ꯅꯣꯛ ꯅꯣꯛꯇꯅ ꯍꯥꯏꯔꯛꯂꯦ꯫ ꯌꯨꯝ ꯌꯨꯝꯗꯗꯤ ꯆꯪꯅꯕ ꯌꯥꯗꯕꯅꯦꯕ, ꯑꯗꯨꯒ ꯃꯈꯣꯏꯅ ꯀꯗꯥꯏꯗ ꯑꯃꯨꯛ ꯂꯣꯠꯂꯤꯕꯅꯣ? ꯈꯪꯗꯦꯗ ꯇꯧꯗꯣꯏꯁꯤ꯫ ꯌꯨꯝꯗ ꯆꯪꯂꯒ ꯂꯣꯠꯄ ꯌꯥꯅꯗꯕꯅꯤꯅ ꯀꯅꯥ ꯀꯅꯥꯒꯨꯝꯕꯒꯤ ꯆꯦꯛꯄꯜ ꯁꯪꯕꯜꯗꯒ ꯂꯣꯠꯂꯝꯗꯅꯀꯣ꯫ ꯀꯥꯟꯅꯗꯦ꯫ ꯑꯩ ꯑꯗꯨ ꯑꯣꯏꯔꯕꯗꯤ ꯃꯁꯤꯒꯤ ꯏꯅꯦ ꯇꯃꯨꯕꯤ ꯍꯣꯏꯒꯤ ꯆꯦꯛꯄꯜꯁꯤꯗꯤ ꯌꯦꯡꯒꯦ꯫ ꯆꯦꯛꯄꯜꯁꯨ ꯈꯔ ꯋꯥꯡꯉꯤ ꯍꯥꯏꯗꯅ ꯆꯦꯛꯄꯜ ꯃꯔꯨꯝ ꯑꯗꯨꯗ ꯃꯍꯥꯛꯅ ꯆꯪꯂꯛꯄꯗ ꯃꯤꯠꯂꯥꯎꯗꯣ ꯆꯦꯛꯄꯜꯗꯨꯗ ꯅꯞꯂꯒ ꯂꯣꯠꯂꯒ ꯂꯩꯔꯝꯃꯤ꯫ "ꯌꯥ, ꯀꯦꯀꯨ ꯐꯣꯡꯉꯦ!" ꯅ ꯍꯥꯏꯔꯒ ꯃꯍꯥꯛꯅ ꯀꯦꯀꯨ ꯐꯣꯡꯂꯤ ꯃꯤꯠꯂꯥꯎꯗꯣ ꯍꯥꯟꯅ꯫ ꯃꯗꯨꯗꯒꯤꯗꯤ ꯃꯈꯣꯏ ꯑꯅꯤꯃꯨꯛ ꯃꯥꯟꯅꯔꯒ ꯑꯇꯩ ꯂꯣꯠꯂꯤꯕꯁꯤꯡꯗꯣ ꯃꯊꯪ ꯃꯊꯪ ꯊꯤꯔꯛꯏ꯫ ꯅꯥꯝꯕꯣꯕꯤꯅ ꯑꯅꯤꯁꯨꯕꯗ ꯐꯣꯡꯂꯤ꯫ ꯑꯗꯨꯒ ꯀꯣꯛꯆꯥꯛ ꯄꯥꯛꯄ ꯀꯥꯊꯦ ꯃꯊꯪ ꯃꯊꯪ ꯐꯣꯡꯂꯤ꯫ ꯍꯧꯖꯤꯛ ꯋꯥꯠꯂꯤꯕ ꯍꯥꯏꯕꯕꯨ ꯑꯇꯣꯝꯕ ꯈꯛꯇꯃꯛ ꯃꯉꯥꯏꯔꯦ꯫ ꯑꯇꯣꯝꯕꯗꯨ ꯊꯦꯝꯕꯨꯡꯅ ꯊꯤꯕ ꯌꯥꯕ ꯊꯤꯔꯕꯁꯨ ꯐꯪꯂꯛꯇꯕꯗꯨꯗ ꯃꯈꯣꯏ ꯇꯔꯨꯛ ꯑꯗꯨꯅ ꯍꯦꯛꯇ ꯁꯤꯟꯕ ꯊꯨꯡꯅ ꯊꯤꯕ ꯌꯥꯕ ꯊꯤꯔꯛꯂꯤ꯫ ꯃꯇꯝ ꯐꯅ ꯀꯨꯏꯅ ꯆꯪꯉꯤ꯫ ꯌꯥꯆꯪꯂꯛꯄꯒꯤ ꯃꯇꯝ ꯑꯣꯏꯁꯤꯜꯂꯛꯀꯗꯧꯔꯤ꯫ ꯂꯩꯔꯛ ꯈꯨꯜꯂꯛꯇ, ꯌꯨꯝꯂꯛ ꯀꯩꯔꯛꯇ ꯆꯪ ꯆꯪꯗꯅ ꯊꯤꯕꯅꯤ꯫ ꯑꯗꯨꯕꯨ ꯍꯧꯖꯤꯛ ꯃꯈꯣꯏꯅ ꯆꯪꯗꯕ ꯍꯥꯏꯔꯒꯗꯤ ꯏꯕꯣꯇꯣꯟ ꯍꯣꯏꯒꯤ ꯃꯌꯨꯝ ꯈꯛꯇꯗ ꯃꯉꯥꯏꯔꯤ ꯆꯪꯗꯕ꯫ ꯊꯦꯝꯕꯨꯡꯅ, "ꯑꯩꯗꯤ ꯃꯁꯤꯒꯤ ꯍꯅꯨꯕꯁꯤꯒꯤ ꯃꯌꯨꯝꯗ ꯆꯪꯕ ꯀꯤꯖꯩ꯫ ꯅꯍꯥꯟꯋꯥꯏ ꯑꯩꯈꯣꯏꯅ ꯊꯦꯡꯅꯈꯤꯕꯗꯨꯁꯨ ꯃꯥꯒꯤ ꯆꯔꯨ ꯐꯨꯗꯤꯠꯇꯅꯤ꯫ ꯑꯗꯨꯅ ꯀꯤꯖꯩ ꯃꯁꯤ ꯍꯅꯨꯕꯁꯤ꯫ ꯑꯩꯈꯣꯏꯅ ꯆꯪꯉꯨꯕꯗ ꯐꯨꯔꯛꯀꯅꯤꯌꯦ꯫" ꯀꯣꯛꯆꯥꯎꯅ, "ꯀꯔꯤꯒꯤ ꯐꯨꯗꯣꯏꯅꯣ? ꯂꯥꯛꯑꯣ, ꯑꯩꯈꯣꯏ ꯄꯨꯂꯞ ꯆꯪꯁꯦ꯫" ꯅꯝꯐꯨꯗ ꯊꯤꯗꯕꯗꯤ ꯌꯥꯗꯕꯅꯤꯅ ꯃꯈꯣꯏ ꯊꯣꯡꯒꯥꯜꯗꯨꯗꯒꯤ ꯍꯧꯅ ꯆꯦꯛꯄꯜ ꯁꯝꯕꯜꯗꯨꯗ ꯊꯤꯔꯛꯏ꯫ ꯏꯕꯣꯇꯣꯟꯁꯨ ꯃꯥꯡꯒꯣꯜ ꯑꯗꯨꯗ ꯃꯍꯥꯛ ꯄꯩꯌꯥ ꯁꯤꯗꯨꯅ ꯂꯩꯔꯝꯂꯤ꯫ ꯌꯨꯝ ꯑꯁꯤꯗ ꯏꯕꯣꯇꯣꯟ ꯃꯊꯟꯅꯇ ꯂꯩꯕꯅꯤ꯫ ꯃꯆꯥꯅꯨꯄꯤ ꯑꯅꯤ ꯄꯣꯛꯏ, ꯂꯣꯏꯅꯃꯛ ꯃꯌꯨꯝ ꯄꯥꯟꯈ꯭ꯔꯦ꯫ ꯃꯍꯥꯛꯅꯁꯨ ꯑꯌꯥꯕ ꯄꯤꯔꯛꯇꯨꯅ, "ꯊꯤꯔꯨꯔꯣ, ꯊꯤꯔꯨꯔꯣ, ꯃꯅꯤꯡ ꯃꯌꯥ ꯆꯪꯂꯒ ꯊꯤꯒꯦ ꯍꯥꯏꯔꯕꯁꯨ ꯃꯅꯤꯡꯒꯤ ꯏꯪꯈꯣꯜ ꯆꯥꯎꯕꯅꯤꯅ ꯂꯣꯠꯂꯝꯕ꯭ꯔꯁꯨ ꯈꯪꯗꯦ꯫ ꯑꯩꯅꯗꯤ ꯎꯍꯧꯗꯦ, ꯑꯩꯉꯣꯟꯗꯁꯨ ꯍꯥꯏꯔꯝꯗꯦꯀꯣ" ꯍꯥꯏꯔꯛꯏ ꯐꯣꯡ ꯐꯣꯡꯅ꯫ ꯃꯗꯨꯗꯒꯤꯗꯤ ꯃꯈꯣꯏ ꯄꯨꯂꯞꯅ ꯆꯪꯉꯛꯏ꯫ ꯎꯔꯔꯦ, ꯏꯕꯣꯇꯣꯟꯒꯤ ꯈ꯭ꯋꯥꯏ ꯃꯅꯤꯡ ꯊꯪꯕ ꯏꯪꯈꯣꯜꯒꯤ ꯁꯔꯨꯛ ꯑꯗꯨꯗ ꯆꯔꯨ ꯃꯄꯩ ꯑꯆꯧꯕ ꯑꯋꯥꯡꯕ ꯑꯃꯈꯛꯁꯨ ꯄꯩꯗꯨꯅ ꯂꯩꯔꯤꯕꯗꯣ꯫ ꯃꯗꯨꯗꯒꯤ ꯑꯉꯥꯡꯁꯤꯡꯗꯣ ꯃꯈꯨꯠ ꯊꯤꯜꯂꯗꯨꯅ ꯊꯦꯝꯕꯨꯡꯅ ꯍꯥꯏꯗꯨꯅ ꯆꯔꯨ ꯃꯄꯩ ꯑꯗꯨꯗ ꯌꯦꯡꯂꯤ꯫ ꯆꯔꯨ ꯃꯄꯩꯗꯨꯒꯤ ꯃꯊꯛꯇ ꯎ ꯑꯃꯒꯤ ꯃꯇꯣꯜꯁꯨ ꯇꯤꯡꯈꯠꯂꯤ꯫ ꯎꯗꯨꯗ ꯅꯞ ꯅꯞꯇꯅ ꯄꯩꯕꯒꯤ ꯃꯑꯣꯡ꯫ ꯊꯦꯝꯕꯨꯡꯅ ꯄ꯭ꯔꯞ ꯄ꯭ꯔꯞ ꯆꯦꯟꯊꯣꯔꯛꯂꯒ, "ꯏꯄꯨ, ꯆꯔꯨ ꯃꯄꯩ ꯃꯅꯤꯡꯗ ꯄꯩꯔꯤꯁꯤꯕꯨ ꯀꯗꯥꯏꯗꯩꯅꯣ?" "ꯍꯩ, ꯃꯗꯨꯗꯤ ꯍꯥꯀꯨꯝꯒꯤ ꯆꯔꯨ ꯃꯄꯩꯅꯤꯅꯦ꯫ ꯍꯥ, ꯆꯔꯨ ꯌꯦꯟ ꯆꯥꯒꯦꯅ ꯑꯗꯨꯝ ꯊꯝꯂꯤꯕꯅꯤ꯫ ꯁꯟꯅ ꯆꯥꯒꯗꯧꯁꯨ ꯆꯥꯕ ꯉꯝꯗ꯭ꯔꯦ꯫ ꯑꯗꯨꯕꯨ ꯑꯗꯨꯗꯒꯤ ꯑꯐꯕ ꯈꯔ ꯈꯜꯂꯒꯅꯦ, ꯀꯨꯝꯁꯤꯒꯤꯗꯤ ꯄꯥꯡꯅ ꯄꯥꯡꯅꯕꯁꯨ ꯁꯟꯁꯦ ꯄꯤꯖꯗꯧꯔꯤꯕꯅꯤꯅꯦ꯫ ꯃꯗꯨꯗꯒ ꯆꯪꯉꯒ ꯌꯦꯡꯉꯨꯔꯕ꯭ꯔꯣ? ꯆꯪꯉꯨꯔꯣ, ꯆꯪꯉꯨꯔꯣ꯫ ꯑꯗꯨꯗꯒ ꯂꯣꯠꯂꯝꯕ꯭ꯔꯁꯨ ꯈꯪꯗꯦ, ꯆꯔꯨ ꯌꯦꯟ ꯍꯦꯛꯂꯝꯗꯅꯀꯣ꯫ ꯑꯩ ꯍꯣꯔꯦꯟ ꯅꯣꯏꯅ ꯄꯨꯊꯣꯔꯛꯄꯗ ꯆꯔꯨ ꯌꯦꯟ ꯌꯥꯎꯔꯛꯂꯕꯗꯤ ꯑꯩꯗꯤ ꯃꯨꯜꯍꯧꯗꯣꯔꯤꯕꯅꯤꯀꯣ꯫" ꯊꯦꯝꯕꯨꯡꯁꯨ ꯈꯤ ꯈꯤ ꯅꯣꯛꯂꯒ ꯆꯪꯂꯛꯂꯤ꯫ ꯆꯔꯨ ꯃꯄꯩ ꯑꯗꯨꯒꯤ ꯃꯅꯥꯛꯇ ꯆꯪꯁꯤꯜꯂꯛꯄꯗ ꯊꯦꯝꯕꯨꯡ ꯃꯍꯥꯛꯀꯤ ꯃꯁꯥ ꯑꯁꯤꯗ ꯅꯍꯥꯟꯋꯥꯏ ꯃꯍꯥꯛꯅ ꯑꯍꯥꯟꯕ ꯇꯦꯂꯪꯀꯥ ꯕꯥꯕꯨꯕꯨ ꯊꯦꯡꯅꯈꯤꯕꯗ ꯐꯥꯎꯈꯤꯕ ꯏꯊꯤꯜ ꯑꯗꯨ ꯆꯞ ꯃꯥꯟꯅꯅ ꯐꯥꯎꯔꯛꯏ꯫ ꯑꯉꯥꯡꯁꯤꯡꯗꯨꯅ ꯆꯔꯨ ꯃꯄꯩꯗꯨꯒꯤ ꯑꯀꯣꯏꯕꯗ ꯌꯦꯡꯉꯤ꯫ ꯑꯗꯨꯒ ꯃꯍꯥꯛꯅ ꯈꯥ ꯊꯪꯕ ꯅꯥꯀꯜ ꯑꯁꯣꯝꯗ ꯂꯩꯊꯣꯔꯛꯏ꯫ ꯄꯥꯛꯄ ꯀꯥꯊꯤꯅꯁꯨ ꯃꯍꯥꯛꯀꯤ ꯃꯃꯥꯡ ꯊꯥꯅ ꯆꯠꯈꯤ꯫ ꯃꯍꯥꯛꯀꯤ ꯃꯇꯨꯡꯗꯅ ꯅꯝꯕꯣꯕꯤ ꯑꯃꯗꯤ ꯃꯤꯠꯂꯥꯎꯅꯁꯨ ꯂꯥꯛꯂꯤꯕꯅꯤ, ꯆꯔꯨ ꯃꯔꯛꯇꯒ ꯆꯪꯁꯤꯜꯂꯒ ꯂꯣꯠꯂꯤꯕ꯭ꯔꯥ ꯍꯥꯏꯗꯨꯅ꯫ ꯊꯦꯝꯕꯨꯡ ꯆꯠꯂꯝꯂꯤꯕꯗꯨ ꯆꯞ ꯂꯦꯞꯂꯒ ꯃꯁꯥꯗꯣ ꯄꯥꯛꯊꯔꯒ ꯃꯈꯨꯠ ꯑꯗꯨꯅ ꯆꯔꯨꯗꯨ ꯃꯥꯔꯒ ꯌꯦꯡꯂꯨꯕꯗ ꯆꯥꯎꯅ ꯆꯪꯐꯝꯒꯨꯝꯕ ꯑꯃ ꯂꯩꯔꯝꯂꯤ꯫ ꯃꯁꯤꯃꯛꯅꯤ ꯃꯍꯥꯛꯅ ꯑꯍꯥꯟꯕ ꯇꯦꯂꯪꯀꯥ ꯕꯥꯕꯨꯅ ꯂꯩꯔꯝꯈꯤꯕꯗ ꯊꯦꯡꯅꯈꯤꯕ ꯆꯪꯐꯝ ꯑꯗꯨꯒ ꯆꯞ ꯃꯥꯟꯅꯩ꯫ "ꯏꯃꯥ!" ꯍꯥꯏꯗꯨꯅ ꯈꯪꯂꯒ ꯆꯦꯟꯊꯣꯔꯛꯏ꯫ ꯑꯉꯥꯡꯁꯤꯡ ꯑꯗꯨꯗ ꯀꯔꯤꯅꯣ ꯀꯔꯤꯅꯣ ꯍꯥꯏꯔꯤ꯫ ꯑꯗꯨꯕꯨ ꯊꯦꯝꯕꯨꯡ ꯋꯥ ꯃꯈꯥ ꯇꯥꯔꯝꯗꯦ꯫ ꯃꯌꯨꯝ ꯇꯝꯅ ꯍꯥꯊꯨ ꯍꯥꯊꯨ ꯃꯍꯥꯛ ꯈꯪꯕꯣꯏ ꯂꯥꯎꯕꯣꯏ ꯇꯧꯗꯨꯅ ꯀꯞꯂ ꯀꯞꯂꯒ ꯆꯦꯟꯈꯤ꯫ ꯑꯉꯥꯡꯁꯤꯡꯗꯨꯁꯨ ꯊꯦꯝꯕꯨꯡꯒꯤ ꯃꯑꯣꯡꯗꯨꯗ ꯀꯤꯔꯗꯨꯅ ꯑꯇꯣꯝꯕ ꯊꯤꯕꯗꯤ ꯂꯥꯏꯔꯤ, ꯂꯣꯏꯅꯃꯛ ꯆꯦꯟꯅꯈ꯭ꯔꯦ꯫ ꯑꯗꯨꯕꯨ ꯑꯇꯣꯝꯕꯁꯤ ꯐꯪꯈꯤꯕ꯭ꯔꯥ ꯐꯪꯗ꯭ꯔꯤꯕ꯭ꯔꯥ ꯒ꯭ꯌꯥꯟ ꯇꯥꯅꯗ꯭ꯔꯦ꯫ ꯊꯦꯃꯨꯡꯗꯤ ꯃꯌꯨꯝꯗ ꯆꯪꯉꯛꯂꯒ ꯍꯤꯛꯅ ꯍꯤꯛꯅ ꯀꯞꯂꯤ ꯃꯃꯥꯒꯤ ꯃꯅꯥꯛꯇꯨꯗ꯫ ꯃꯃꯥꯅ ꯍꯪꯉꯤ, ꯈꯨꯝꯗꯦ꯫ ꯃꯄꯥ ꯏꯕꯨꯡꯉꯣ ꯇꯣꯃꯥꯜꯁꯨ ꯉꯁꯤꯗꯤ ꯊꯕꯛ ꯑꯃ ꯆꯠꯊꯣꯛꯈꯤꯗꯅ ꯍꯧꯖꯤꯛ ꯐꯥꯎꯕ ꯍꯜꯂꯛꯇ꯭ꯔꯤ꯫ ꯌꯥꯆꯪꯂꯛꯄꯒꯤ ꯄꯨꯡꯃꯝ ꯃꯝꯂꯔꯕ ꯃꯇꯝ ꯑꯗꯨꯗ ꯍꯜꯂꯛꯂꯦꯗꯣ ꯇꯣꯃꯥꯜ꯫ ꯇꯣꯃꯥꯜ ꯍꯜꯂꯛꯄꯒ ꯊꯦꯃꯨꯡ ꯀꯞꯂꯝꯂꯤꯕꯗꯨ ꯂꯦꯞꯈ꯭ꯔꯦ꯫ ꯑꯗꯨꯕꯨ ꯇꯣꯃꯥꯜ ꯃꯆꯥꯒꯤ ꯃꯑꯣꯡꯗꯨꯗ ꯆꯪꯁꯤꯜꯂꯒ ꯍꯪꯉꯤ꯫ ꯊꯦꯃꯨꯡꯁꯨ ꯑꯔꯣꯠꯄ ꯑꯃꯠꯇ ꯂꯩꯇꯅ ꯃꯄꯥꯒꯤ ꯃꯆꯤꯡꯗꯨ ꯈꯪꯕꯅ ꯏꯕꯣꯇꯣꯟꯒꯤ ꯃꯅꯤꯡꯗ ꯄꯩꯍꯧꯔꯤꯕ ꯆꯔꯨ ꯃꯄꯩꯗꯨꯒꯤ ꯃꯔꯝꯗ ꯋꯥꯔꯤ ꯂꯤꯔꯛꯏ꯫ ꯇꯨ ꯁꯨꯡꯏ ꯃꯍꯥꯛꯁꯨ꯫ ꯃꯍꯥꯛꯀꯤ ꯋꯥꯈꯜꯗꯁꯨ ꯑꯃꯨꯛ ꯈꯜꯂꯤ, "ꯃꯗꯨꯗ ꯑꯃꯨꯛ ꯂꯩꯔꯕ ꯖꯥꯠꯂꯥ? ꯐꯔꯦ ꯏꯕꯨꯡꯉꯣ, ꯑꯗꯨꯕꯨ ꯅꯪꯒꯤ ꯃꯔꯨꯞ ꯑꯇꯣꯝꯕꯗꯤ ꯐꯪꯈ꯭ꯔꯕ꯭ꯔꯥ?" "ꯈꯪꯗꯦ ꯄꯥꯕ, ꯑꯩꯈꯣꯏꯅꯗꯤ ꯐꯪꯗꯦ꯫ ꯀꯗꯥꯏ ꯌꯧꯈ꯭ꯔꯕꯅꯣ ꯈꯪꯗꯦ꯫" "ꯅꯃꯥ ꯅꯆꯥ ꯂꯩꯔꯝꯃꯣ꯫ ꯑꯩ ꯍꯧꯖꯤꯛꯅꯦ ꯑꯇꯣꯝꯕꯒꯤ ꯃꯌꯨꯝ ꯆꯠꯂꯒ ꯍꯪꯂꯨꯈꯤ꯫" "ꯇꯥꯗ, ꯆꯠꯄꯤꯈ꯭ꯔꯅꯨꯋꯣ꯫ ꯑꯩꯈꯣꯏ ꯂꯩꯍꯧꯕ ꯀꯤꯌꯦ꯫" "ꯀꯔꯤꯒꯤ ꯀꯤꯗꯣꯔꯤꯕꯅꯣꯅꯦ? ꯑꯉꯥꯎꯕꯤꯁꯤꯗꯤ꯫ ꯐꯔꯦꯁꯦ, ꯅꯈꯣꯏ ꯂꯩꯍꯧꯕ ꯇꯜꯂꯕꯅꯤꯅꯅꯦ, ꯑꯩꯈꯣꯏ ꯑꯍꯨꯝ ꯆꯠꯂꯨꯁꯤꯂꯣ?" "ꯍꯣꯏ, ꯑꯗꯨꯅ ꯐꯔꯅꯤ꯫" ꯑꯉꯧꯕꯤꯅ ꯃꯆꯥꯅꯤꯄꯥ ꯊꯦꯃꯨꯡꯕꯨ ꯄꯣꯔꯤ ꯏꯆꯥꯎ ꯆꯥꯎꯈꯩ, ꯑꯗꯨꯒ ꯂꯥꯛꯂꯝꯃꯤ꯫ ꯑꯗꯨꯕꯨ ꯑꯇꯣꯝꯕꯗꯨꯗꯤ ꯃꯈꯣꯡꯒ ꯁꯥꯡꯅ ꯇꯤꯡꯊꯣꯛꯂꯒ ꯆꯥꯛꯈꯨꯝ ꯑꯗꯨꯗ ꯆꯥꯛ ꯒꯤꯠ ꯒꯤꯠ ꯅꯝꯗꯨꯅ ꯆꯥꯔꯒ ꯂꯩꯔꯝꯂꯤ꯫ ꯊꯦꯃꯨꯡ ꯃꯃꯥꯅ ꯄꯨꯔꯒ ꯀꯤꯕꯣꯏ ꯀꯩꯕꯣꯏ ꯂꯥꯛꯄꯗꯨ ꯎꯕꯗ ꯑꯇꯣꯝꯕꯗꯨꯅ ꯐꯥꯛ ꯐꯥꯛ ꯅꯣꯛꯁꯤꯜꯂꯤ꯫ ꯑꯇꯣꯝꯕꯒꯤ ꯃꯃꯥ ꯊꯣꯟꯕꯤꯅ, "ꯑꯦ, ꯑꯦ, ꯅꯈꯣꯏꯗꯤ ꯄꯥꯈꯠꯇꯅ ꯂꯥꯛꯂꯤꯕ ꯑꯣꯏꯔꯦ?" ꯊꯦꯝꯕꯨꯡꯅ, "ꯆꯤꯟꯊꯤꯕ, ꯏꯃꯥ, ꯑꯩ ꯅꯪꯒꯟꯗꯒꯤ ꯊꯥꯎ꯫ ꯃꯁꯤ ꯈꯨꯄꯥꯡ ꯊꯥꯖꯤꯟꯅꯤ ꯃꯁꯤ꯫" ꯄꯣꯞ ꯊꯥꯕꯒ ꯆꯪꯁꯤꯜꯂꯒ ꯆꯥꯛ ꯆꯥꯔꯤꯕ ꯑꯇꯣꯝꯕꯗꯨ ꯆꯣꯡꯁꯤꯜꯂꯒ ꯂꯩꯃꯥꯏꯗꯨꯗ ꯅꯝꯅꯩ꯫ ꯑꯍꯜꯁꯤꯡ ꯑꯗꯨꯗꯤ ꯅꯣꯛꯂꯤ꯫ ꯑꯇꯣꯝꯕꯅ, "ꯑꯩ ꯂꯥꯜꯂꯦ, ꯑꯩ ꯂꯥꯜꯂꯦ, ꯊꯥꯗꯣꯛꯎ, ꯑꯩ ꯂꯥꯜꯂꯦ" ꯍꯥꯏꯔꯤ꯫ ꯃꯗꯨꯗꯒꯤꯗꯤ ꯊꯥꯗꯣꯛꯂꯤ꯫ ꯊꯣꯟꯕꯤꯅ ꯑꯃꯨꯛ ꯍꯥꯏꯔꯛꯏ, "ꯏꯕꯨꯡꯉꯣ ꯊꯦꯝꯕꯨꯡ, ꯅꯪ ꯁꯥꯎꯅꯨꯀꯣ, ꯅꯪꯅ ꯊꯤꯕ ꯂꯥꯛꯇ꯭ꯔꯤꯉꯩ ꯃꯃꯥꯡꯗꯅꯦ, ꯑꯇꯣꯝꯕꯗꯤꯅꯦ, ꯏꯃꯥ ꯌꯨꯝꯗ ꯂꯣꯠꯀꯦ, ꯑꯩ ꯀꯦꯀꯨ ꯂꯣꯠꯄꯤ ꯁꯥꯟꯅꯕꯗꯣ ꯑꯃꯥꯡꯕ ꯇꯜꯂꯤ ꯍꯥꯏꯗꯅꯅꯦ, ꯃꯍꯥꯛꯇꯤ ꯆꯪꯉꯒꯅꯦ, ꯏꯃꯨꯡꯗ ꯂꯣꯠꯈ꯭ꯔꯕꯅꯤ꯫ ꯑꯗꯨꯒꯗꯤ ꯑꯩꯅ ꯆꯪꯂꯒ ꯊꯣꯛꯂꯛꯃꯟꯗꯦꯗꯅ ꯌꯦꯡꯂꯨꯕꯗ, ꯈ꯭ꯔꯣꯛ ꯈ꯭ꯔꯣꯛ ꯅꯥꯈꯣꯛꯂꯒ ꯇꯨꯝꯃꯒ ꯂꯩꯔꯝꯂꯤꯕꯅꯤꯅꯦ꯫ ꯍꯧꯗꯣꯔꯛꯄꯒꯅꯦ, ꯃꯍꯥꯛꯁꯨ ꯑꯗꯨꯃꯛ ꯆꯥꯛ ꯂꯥꯝꯃꯤ ꯍꯥꯏꯗꯅ ꯆꯥꯔꯤꯕꯁꯤꯅꯤ꯫" "ꯐꯔꯦ, ꯐꯔꯦ, ꯑꯗꯨ ꯑꯣꯏꯔꯕꯗꯤ꯫ ꯑꯩꯈꯣꯏꯗꯤ ꯀꯌꯥꯗ ꯋꯥꯔꯨꯔꯕꯅꯣꯅꯦ꯫ ꯊꯣꯟꯕꯤ, ꯃꯔꯨꯞ ꯆꯥꯎꯍꯟꯕꯨ ꯂꯩꯇꯕ꯭ꯔꯥꯅꯦ?" "ꯍꯣ, ꯂꯩꯇꯦ꯫ ꯃꯍꯥꯛꯅꯦ, ꯉꯁꯤꯗꯤ ꯌꯨꯝꯗ ꯍꯜꯂꯛꯂꯔꯣꯏ꯫ ꯍꯌꯦꯡ ꯑꯌꯨꯛ ꯉꯟꯇꯥꯅ ꯍꯜꯂꯛꯀꯅꯤ꯫ ꯃꯍꯥꯛꯀꯤ ꯃꯔꯨꯞ ꯑꯃ ꯅꯥꯏ ꯍꯥꯏꯗꯅ ꯆꯠꯈꯤꯕꯅꯤ, ꯈꯨꯜꯒꯤ ꯃꯅꯤꯡꯂꯣꯝꯗ꯫ ꯑꯗꯨꯒꯤꯅꯤ꯫" "ꯑꯣ, ꯐꯔꯦ, ꯐꯔꯦ, ꯑꯩꯈꯣꯏꯁꯨ ꯌꯧꯔꯔꯒꯦꯀꯣ꯫ ꯑꯗꯣ ꯊꯣꯟꯕꯤ, ꯆꯦꯛꯁꯤꯟꯅ ꯂꯩꯌꯨꯀꯣ꯫ ꯍꯧꯖꯤꯛꯁꯦ ꯇꯦꯂꯪꯀꯥ ꯕꯥꯕꯨ ꯍꯥꯏꯕꯗꯨ ꯃꯀꯥ ꯐꯣꯡꯂꯛꯄꯒꯤ ꯁꯥꯃꯤꯜ ꯈꯔ ꯐꯪꯕ ꯉꯝꯃꯤ꯫ ꯑꯗꯨꯅ ꯅꯁꯥꯁꯦ ꯃꯝꯕꯨ ꯃꯝꯈ꯭ꯔꯕꯗꯤ ꯃꯄꯥꯜ ꯊꯣꯛꯍꯟꯒꯅꯨ꯫" ꯋꯥꯗꯨ ꯇꯥꯔꯨꯕꯗꯒꯤ ꯊꯣꯟꯕꯤ ꯈꯪꯀꯤ ꯀꯤꯔꯛꯏ꯫ "ꯑꯁ, ꯀꯔꯤꯅꯣ ꯍꯥꯏꯔꯤꯁꯤꯕꯣ?" "ꯀꯤꯒꯅꯨ, ꯀꯤꯒꯅꯨ, ꯑꯩꯅ ꯍꯥꯏꯔꯤꯕꯁꯤꯕꯨꯗꯤ ꯆꯦꯛꯁꯤꯟꯅꯕꯅꯤ꯫ ꯏꯁꯥꯃꯛꯅ ꯍꯛꯊꯦꯡꯅꯅ ꯊꯦꯡꯅꯔꯨꯕꯕꯨꯗꯤ ꯅꯠꯇꯦꯗ꯫" ꯍꯥꯏꯔꯛꯂꯤ ꯑꯃꯨꯛ ꯑꯉꯥꯎꯕꯤꯅ꯫ "ꯑꯉꯥꯎꯕꯤꯁꯤꯗꯤ ꯀꯤꯒꯟꯈ꯭ꯔꯦꯍꯦ꯫ ꯀꯔꯤꯒꯤꯅꯣ ꯑꯗꯨꯛ ꯀꯤꯔꯤꯕꯗꯨꯕꯣ? ꯀꯔꯤꯁꯨ ꯇꯧꯔꯣꯏꯁꯦ꯫ ꯑꯗꯨꯒꯤ ꯁꯔꯨꯛꯄꯨꯗꯤꯅꯦ, ꯏꯔꯦꯟꯖꯅ ꯇꯨꯝꯂꯔꯦ ꯍꯥꯏꯔꯒꯅꯦ, ꯅꯁꯥꯗꯨ ꯀꯣꯜꯂꯒ ꯂꯩꯌꯨ꯫" ꯍꯥꯏꯔꯒ ꯃꯈꯣꯏꯁꯨ ꯆꯠꯈꯤ꯫ ꯁꯣꯝꯗꯅ ꯏꯕꯣꯇꯣꯟ ꯄꯌꯥ ꯁꯤꯕꯗꯣ ꯆꯥꯛꯈꯨꯝ ꯑꯗꯨꯗ ꯐꯝꯅ ꯐꯝꯅ ꯑꯃꯨꯛ ꯐꯨꯡꯒꯥꯒꯤ ꯃꯩꯉꯥꯜ ꯑꯗꯨꯗ ꯁꯤꯔꯤ, ꯌꯨꯝꯖꯥꯎꯁꯤꯗ ꯃꯇꯣꯝꯅꯇ꯫ ꯁꯨꯝꯅ ꯂꯩꯔꯤꯉꯩ ꯈꯪꯍꯧꯗ "ꯑꯦ, ꯑꯦ" ꯍꯥꯏꯗꯅ ꯃꯆꯤꯜ ꯑꯗꯨꯗ ꯁꯣꯟ, ꯆꯥꯛꯈꯨꯝ ꯑꯗꯣꯝꯗ ꯃꯌꯥꯏ ꯀꯥ ꯁꯣꯝꯗꯒꯤ ꯀꯅꯥꯒꯨꯝꯕ ꯑꯃ ꯆꯪꯂꯛꯄꯒꯤ ꯃꯈꯣꯜ ꯇꯥꯏ꯫ ꯏꯕꯣꯇꯣꯟ ꯋꯥꯈꯜꯅ ꯑꯣꯏꯔꯤꯕꯣꯏꯗꯤ ꯈꯜꯂꯤ꯫ ꯑꯗꯨꯕꯨ ꯃꯈꯣꯜꯗꯨ ꯁꯨꯃꯛ ꯁꯦꯡꯗꯣꯔꯛꯄꯗꯨꯗ ꯃꯃꯥꯏꯗꯨ ꯂꯩꯔꯒ ꯌꯦꯡꯂꯨꯕꯗ, ꯃꯌꯥꯏ ꯀꯥ ꯑꯗꯨꯃꯛꯇꯗ ꯇꯦꯂꯪꯀꯥ ꯑꯃ ꯃꯂꯪꯗ ꯄꯥꯏꯔꯒ ꯂꯩꯔꯤꯕꯗꯨ ꯎꯔꯦ꯫ ꯁ꯭ꯋꯥꯏ ꯂꯥꯎꯏ꯫ ꯊꯪꯅꯕ ꯃꯤꯀꯨꯞꯇ ꯃꯍꯥꯛ ꯊꯥꯡ ꯁꯪꯒꯥꯏꯗꯨ ꯃꯈꯨꯠ ꯑꯅꯤꯗꯨꯅ ꯄꯥꯏꯔꯒ ꯃꯌꯥꯏ ꯀꯥꯗꯨꯗ ꯊꯣꯔꯛꯂꯒ ꯄꯥꯏꯔꯤꯕ ꯇꯦꯂꯪꯀꯥ ꯑꯗꯨꯒꯤ ꯃꯌꯥꯏꯗ ꯖꯞ ꯂꯥꯎꯅ ꯌꯥꯟꯕꯅꯤ꯫ ꯏꯌꯥ, ꯀꯝꯗꯧꯏ? ꯇꯪꯈꯥꯏ ꯇꯥꯔꯦꯗꯅ꯫ ꯂꯩꯃꯥꯏꯗ ꯄꯗ꯭ꯔꯥꯛ ꯇꯥꯈ꯭ꯔꯦ ꯇꯦꯂꯪꯀꯥ꯫ ꯊꯪꯅꯕ ꯃꯤꯀꯨꯞꯇ ꯃꯍꯥꯛꯀꯤ ꯆꯥꯛꯈꯨꯝ ꯑꯁꯣꯝꯗꯒꯤ ꯑꯃꯨꯛ ꯍꯨꯏ ꯈꯣꯡꯉꯛꯏ꯫ ꯏꯕꯣꯇꯣꯟ ꯑꯍꯜꯒꯤ ꯃꯇꯝ ꯑꯣꯏꯔꯕꯁꯨ ꯀꯌꯥ ꯀꯤꯒꯟꯕ ꯅꯠꯇꯦ꯫ ꯂꯥꯏ ꯇꯤꯟ ꯀꯥꯁꯤ ꯃꯋꯥ ꯀꯌꯥ ꯂꯧꯒꯟꯗꯕ ꯑꯍꯜ ꯑꯃꯅꯤ꯫ ꯍꯨꯏꯒ ꯈꯣꯡꯂꯛꯄꯗꯨꯗꯗꯤ ꯃꯍꯥꯛ ꯇꯨꯗꯤ ꯈꯪꯁꯨꯡ ꯆꯨꯡꯏ꯫ ꯀꯅꯥꯕꯨ ꯂꯩꯍꯧꯗꯨꯅ ꯈꯣꯡꯂꯛꯂꯤꯕꯅꯣ ꯍꯥꯏꯗꯨꯅ ꯋꯥꯈꯜꯗ ꯈꯟꯖꯥꯟꯅꯗꯨꯅ ꯆꯪꯂꯛꯄ ꯃꯇꯝꯗꯗꯤ ꯀꯣꯛꯌꯦꯠ ꯑꯃꯨꯕ ꯑꯃ ꯆꯥꯎꯅ ꯌꯦꯠꯄ, ꯑꯀꯤꯕꯒꯤ ꯁꯛꯇꯝ ꯐꯪꯂꯕ ꯅꯤꯄꯥ ꯑꯃ ꯃꯍꯥꯛꯅ ꯐꯝꯂꯝꯂꯤꯕ ꯄꯩꯌꯥ ꯁꯤꯐꯝꯗꯨꯗ ꯐꯝꯂꯒ ꯂꯩꯔꯝꯃꯤ꯫ ꯑꯗꯨꯕꯨ ꯐꯨꯡꯒꯥꯒꯤ ꯃꯩꯗꯨꯗꯤ ꯄꯨꯡꯃꯨꯠ ꯃꯨꯠꯇꯨꯅ ꯂꯩꯔꯝꯂꯦ꯫ "ꯍꯩ, ꯀꯅꯥꯅꯣꯅꯦ ꯅꯪꯕꯣ? ꯀꯅꯥꯅꯣ?" ꯍꯥꯏꯗꯨꯅ ꯊꯥꯡ ꯁꯪꯒꯥꯏꯗꯨ ꯄꯥꯏꯔꯒ ꯆꯪꯁꯤꯜꯂꯛꯄꯅꯤ꯫ ꯈꯪꯍꯧꯗꯅ ꯆꯪꯁꯤꯜꯂꯛꯂꯤꯕꯗꯨꯗ ꯑꯃꯨꯛ ꯂꯩꯔꯝꯗ꯭ꯔꯦ꯫ ꯀ꯭ꯔꯣꯡ ꯂꯥꯎꯕ ꯃꯈꯣꯜ ꯑꯃ ꯇꯥꯈꯤ꯫ ꯃꯃꯥꯏ ꯂꯩꯔꯒ ꯌꯦꯡꯂꯨꯕꯗ ꯃꯥꯒꯤ ꯆꯥꯛꯈꯨꯝꯒꯤ ꯊꯣꯡ ꯑꯗꯨ ꯁꯕꯥꯛ ꯐꯥꯛꯂꯒ ꯍꯥꯡꯗꯣꯛꯂꯒ ꯂꯩꯔꯝꯂꯦ꯫ ꯃꯁꯥꯗ ꯇꯨ ꯆꯨꯡꯅ ꯅꯨꯃꯤꯠ ꯑꯁꯤꯃꯗꯤ ꯀꯤꯈꯤ ꯏꯕꯣꯇꯣꯟ꯫ ꯑꯗꯨꯕꯨ ꯏꯕꯣꯇꯣꯟꯒꯤ ꯃꯐꯝꯗ ꯀꯔꯤ ꯊꯣꯛꯈ꯭ꯔꯕꯅꯣ, ꯀꯔꯤ ꯑꯣꯏꯈꯤꯕꯅꯣꯗꯤ ꯈꯪꯗꯦ꯫ ꯃꯍꯥꯛꯁꯨ ꯊꯥꯡ ꯁꯪꯒꯥꯏ ꯑꯗꯨꯕꯨ ꯊꯝꯅ ꯆꯥꯛꯈꯨꯝꯒꯤ ꯊꯣꯡ ꯍꯥꯡꯗꯣꯛꯂꯤꯕꯗꯨꯒꯤ ꯃꯅꯥꯛꯇꯕꯨꯗꯤ ꯆꯪꯁꯤꯟꯈꯤꯕꯅꯤ꯫ ꯅꯨꯃꯤꯠꯁꯤꯒꯤ ꯑꯍꯤꯡꯒꯤ ꯃꯇꯝꯅꯤ꯫ ꯐꯃꯨꯡ ꯑꯃꯗꯅ ꯇꯣꯃꯥꯜ ꯇꯨꯝꯂꯤ꯫ ꯐꯃꯨꯡ ꯃꯈꯣꯡꯗꯨꯗ ꯊꯥꯡ ꯀꯝꯊꯤ ꯑꯆꯧꯕꯗꯨꯕꯨ ꯉꯥꯔꯒ ꯊꯝꯂꯤ꯫ ꯑꯗꯨꯒ ꯐꯃꯨꯡ ꯑꯃꯗꯅ ꯃꯆꯥꯅꯤꯄꯥ ꯊꯦꯝꯕꯨꯡ ꯑꯃꯗꯤ ꯑꯉꯧꯕꯤ ꯇꯨꯝꯂꯤ꯫ ꯈ꯭ꯔꯣꯛ ꯈ꯭ꯔꯣꯛ ꯉꯥꯈꯣꯛꯂꯒ ꯀꯌꯥꯗ ꯅꯨꯡꯉꯥꯏꯅ ꯇꯨꯝꯂꯔꯤꯕ꯫ ꯑꯗꯨꯕꯨ ꯈꯪꯍꯧꯗꯅ ꯊꯦꯝꯕꯨꯡ ꯊꯪꯅꯕ ꯃꯤꯀꯨꯞꯇ ꯃꯁꯥꯁꯦ ꯇꯥꯏꯕꯪ ꯃꯪꯐꯥꯎꯅꯔꯛꯂꯦ꯫ ꯀꯔꯝ ꯇꯧꯅ ꯃꯪꯐꯥꯎꯅꯔꯛꯂꯤꯕꯅꯣ ꯈꯪꯗꯦ, ꯃꯃꯤꯠ ꯐꯠ ꯂꯥꯎꯅ ꯄꯥꯡꯊꯣꯔꯛꯄꯅꯤ꯫ ꯃꯁꯥꯗ ꯇꯥꯏꯕꯪ ꯋꯥꯈꯜ ꯍꯦꯛ ꯇꯥꯔꯛꯄꯒ ꯑꯀꯤꯕ ꯑꯃꯁꯨ ꯄꯣꯛꯏ꯫ ꯃꯃꯥ ꯑꯗꯨꯗ ꯌꯦꯡꯂꯨꯕꯗ ꯃꯃꯥꯗꯤ ꯃꯉꯣꯟꯗ ꯃꯈꯨꯠꯇꯨ ꯀꯣꯜꯂꯒ ꯉꯥꯈꯣꯛꯂꯒ ꯇꯨꯝꯂꯝꯂꯤ꯫ ꯃꯗꯨꯗꯒꯤꯗꯤ ꯃꯃꯥꯒꯤ ꯃꯈꯨꯠꯇꯨ ꯇꯞꯅ ꯍꯥꯏꯗꯣꯛꯂꯔꯦ ꯍꯥꯏꯔꯒ ꯃꯍꯥꯛ ꯃꯀꯣꯛꯇꯨ ꯊꯥꯡꯒꯠꯂꯒ ꯌꯦꯡꯂꯛꯄꯅꯤ, ꯀꯥꯡꯈꯜꯗꯨꯒꯤ ꯋꯥꯡꯃꯗ ꯀꯔꯤ ꯂꯩꯔꯤꯕꯒꯦ ꯍꯥꯏꯗꯅ꯫ ꯑꯗꯨꯕꯨ ꯃꯈꯣꯏꯒꯤ ꯐꯃꯥꯡꯁꯤꯗ ꯀꯅꯥꯒꯨꯝꯕ ꯑꯃꯗꯤ ꯇꯨꯃꯤꯟꯅ ꯐꯝꯃꯒ ꯂꯩꯕꯒꯤ ꯃꯑꯣꯡꯗ ꯎꯏ꯫ ꯀꯥꯡꯈꯜꯗꯨꯒꯤ ꯋꯥꯡꯃꯗ ꯂꯩꯕꯗꯨꯗ ꯃꯌꯦꯛ ꯁꯦꯡꯅꯗꯤ ꯎꯗꯦ꯫ ꯂꯥꯔꯇꯦꯟ ꯊꯥꯎꯃꯩꯗꯤ ꯃꯨꯁꯤ ꯃꯨꯁꯤꯅ ꯉꯥꯜꯂꯤ꯫ ꯂꯥꯔꯇꯦꯟ ꯊꯥꯎꯃꯩꯗꯨꯗ ꯀꯅꯥꯒꯨꯝꯕ ꯑꯃ ꯐꯝꯕꯒꯤ ꯃꯃꯤ ꯇꯥꯔꯛꯄꯗꯨꯗꯅꯤ ꯎꯔꯤꯕ꯫ ꯃꯍꯥꯛ ꯑꯀꯤꯕ ꯑꯃꯒ ꯂꯣꯏꯅꯅ ꯃꯃꯥꯗꯨꯕꯨ ꯈꯨꯠꯆꯄꯤ ꯁꯤꯛꯂꯒ ꯍꯧꯗꯣꯛꯂꯤ꯫ ꯃꯃꯥ ꯏꯕꯦꯝꯃ ꯑꯉꯧꯕꯤ ꯃꯃꯤꯠ ꯈꯪꯁꯤꯡ ꯁꯤꯡꯉꯛꯏ꯫ ꯃꯈꯣꯜ ꯊꯣꯛꯅ ꯀꯧꯒꯦ ꯇꯧꯔꯛꯄꯒ ꯃꯆꯥꯅꯤꯄꯥ ꯊꯦꯝꯕꯨꯡꯅ ꯃꯃꯥꯒꯤ ꯃꯆꯤꯟꯗꯨ ꯃꯦꯜꯂꯒ ꯇꯞꯅ ꯃꯈꯨꯠꯅ ꯏꯪꯒꯤꯠ ꯄꯤꯔꯒ ꯐꯃꯥꯡ ꯑꯁꯣꯝꯗ ꯌꯦꯡꯉꯨꯗꯨꯅ ꯍꯥꯏ꯫ ꯑꯉꯧꯕꯤ ꯃꯃꯥꯏ ꯐꯠ ꯂꯩꯊꯣꯔꯛꯄꯒ ꯀꯥꯡꯈꯜꯗꯨ ꯍꯥꯏꯗꯣꯛꯂꯨꯕ ꯃꯇꯝꯗ ꯂꯥꯔꯇꯦꯟ ꯊꯥꯎꯃꯩꯒꯤ ꯃꯩꯔꯤ ꯑꯗꯨ ꯃꯊꯟꯇ ꯈꯪꯉꯥꯟ ꯉꯥꯟꯈꯠꯂꯛꯏ꯫ ꯑꯃꯨꯛꯁꯨ ꯈꯪꯕꯅꯤ꯫ "ꯀꯩꯅꯣꯅꯦꯍꯦ ꯃꯥꯏꯔꯤꯁꯤꯕꯣ?" "ꯏꯃꯥ, ꯁꯤꯗ ꯀꯅꯥꯅꯣꯝꯃ ꯐꯝꯃꯝꯕꯅꯤ, ꯀꯅꯥꯅꯣꯝꯃ ꯐꯝꯃꯝꯃꯤ꯫" "ꯍꯩ, ꯅꯄꯥ ꯇꯨꯝꯕ ꯌꯥꯗꯗꯅ ꯐꯝꯕ ꯑꯣꯏꯔꯤꯅꯤꯅꯦ꯫ ꯏꯃꯨꯡꯁꯤꯗꯕꯨ ꯀꯅꯥ ꯂꯩꯗꯧꯔꯤꯕꯅꯣ?" "ꯏꯃꯥ, ꯄꯥꯕꯗꯤ ꯐꯃꯨꯡꯗ ꯇꯨꯝꯃꯤꯁꯤꯗꯤ ꯌꯦꯡꯉꯣ꯫" ꯃꯈꯣꯏ ꯐꯃꯨꯡꯁꯤꯗꯒꯤꯁꯨ ꯃꯄꯥꯅ ꯇꯨꯝꯂꯤꯕꯗꯨ ꯀꯥꯡꯒꯟꯕꯨ ꯍꯥꯏꯗꯣꯔꯛꯄꯗꯤ ꯎꯏ꯫ "ꯀꯔꯤꯅꯣꯅꯦ ꯏꯕꯨꯡꯉꯣ, ꯅꯪꯕꯨ ꯃꯪ ꯍꯥ ꯅꯠꯇꯕ꯭ꯔꯥꯅꯦ?" "ꯏꯃꯥ, ꯑꯩꯅ ꯍꯥꯏꯕ ꯊꯥꯖꯕꯤꯌꯨ, ꯑꯩ ꯌꯥꯝ ꯀꯤꯌꯦ꯫" ꯁꯨꯝꯅ ꯍꯥꯏꯈꯤꯕꯒꯅꯤ, ꯃꯆꯥꯅꯤꯄꯥꯅ ꯍꯥꯏꯈꯤꯕꯗꯨꯒꯤ ꯇꯨꯡꯏꯟꯅꯅ ꯃꯈꯣꯏꯒꯤ ꯀꯣꯠ ꯂꯩꯔꯤꯕ ꯁꯣꯝꯗ ꯍꯦꯛꯇꯃꯛ ꯒꯣꯔꯣ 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 ꯈꯣꯠꯄꯒꯤ ꯃꯈꯣꯜ ꯇꯥꯔꯦ꯫ ꯀꯔꯤꯅꯣꯅꯦ ꯇꯧꯔꯤꯕꯁꯤꯕꯨ ꯍꯥꯏꯗꯅ ꯈꯟꯗꯤ ꯈꯜꯂꯤ꯫ ꯑꯗꯨꯕꯨ ꯃꯃꯥ ꯃꯆꯥ ꯑꯅꯤꯃꯛꯇꯨꯗꯤ ꯊꯣꯛꯂꯨꯕꯗꯤ ꯇꯧꯗꯦ꯫ ꯇꯧꯔꯤꯕ ꯄꯨꯝꯅꯃꯛ ꯇꯣꯃꯥꯜꯗꯤ ꯇꯥꯈꯤꯗ꯭ꯔꯦ, ꯅꯨꯡꯉꯥꯏꯅ ꯇꯨꯝꯂꯦ꯫ ꯁꯨꯝꯅ ꯂꯩꯔꯤꯉꯩ ꯆꯔꯛꯇꯅꯤ ꯊꯦꯝꯕꯨꯡꯗꯣ ꯃꯃꯥꯅ ꯐꯝꯂꯤꯉꯩ ꯐꯨꯛ ꯂꯥꯎꯅ ꯍꯧꯒꯠꯂꯒ ꯀꯨꯝꯊꯈ꯭ꯔꯦ ꯐꯃꯥꯡꯗ꯫ ꯃꯃꯥꯗꯨꯁꯨ "ꯍꯩ, ꯉꯥꯏꯈꯣꯅꯦꯍꯦ" ꯍꯥꯏꯗꯅ ꯃꯆꯥꯅꯤꯄꯥꯒꯤ ꯃꯈꯨꯗꯥꯡꯗꯨ ꯄꯥꯏꯕ ꯅꯪꯍꯧꯗꯦ꯫ ꯃꯆꯥꯅꯤꯄꯥꯗꯨ ꯇꯨꯛ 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 ꯆꯦꯟꯊꯣꯛꯈꯤ꯫ ꯃꯗꯨꯗꯒꯤꯗꯤ ꯃꯍꯥꯛꯁꯨ ꯂꯥꯔꯇꯦꯟ ꯊꯥꯎꯃꯩꯗꯨ ꯐꯠ ꯂꯥꯎꯅ ꯄꯥꯏꯔꯒ ꯃꯆꯥꯒꯤ ꯃꯇꯨꯡꯗ ꯇꯥꯟꯅꯔꯛꯏ꯫ ꯀꯗꯥꯏꯋꯥꯏꯗꯅꯣ ꯃꯆꯥꯅꯤꯄꯥꯅ ꯆꯦꯟꯊꯣꯛꯈ꯭ꯔꯤꯕ? ꯀꯩ ꯂꯩꯔꯤꯕ ꯁꯣꯝꯗꯅꯤ꯫ ꯀꯩ ꯑꯗꯨꯗ ꯀꯥꯈꯠꯂꯒ ꯆꯪꯒꯦ ꯇꯧꯔꯤꯉꯩ ꯇꯥꯞ ꯂꯥꯎꯅ ꯃꯈꯨꯠꯇ ꯄꯥꯏꯔꯒ ꯆꯤꯡꯊꯣꯛꯏ ꯑꯉꯧꯕꯤꯅ꯫ "ꯀꯩꯅꯣ ꯅꯪꯕꯣ?" ꯃꯆꯥꯅꯤꯄꯥꯗꯨ ꯃꯃꯥꯏ ꯇꯞꯅ ꯂꯩꯁꯤꯜꯂꯤ ꯑꯉꯧꯕꯤꯗ꯫ ꯑꯗꯨꯒꯗꯤ ꯃꯃꯤꯠ ꯅꯍꯥ ꯑꯃꯠꯇ ꯌꯥꯎꯗꯕꯤ ꯉꯧꯔꯣꯛ ꯉꯧꯉꯩ ꯃꯃꯤꯠꯇꯨ ꯉꯧꯗꯣꯡ ꯊꯨꯡꯕꯒꯨꯝꯅ ꯇꯧꯔꯝꯂꯦ ꯊꯦꯝꯕꯨꯡꯗꯤ꯫ "ꯀꯩꯅꯣꯅꯦ ꯁꯤꯕꯣ, ꯏꯕꯨꯡꯉꯣ?" ꯃꯆꯥꯅꯤꯄꯥꯗꯨ ꯇꯥꯞ ꯂꯥꯎꯅ ꯀꯣꯟꯁꯤꯜꯂꯒ ꯄꯝꯈꯠꯄꯒꯅꯤ꯫ ꯀꯔꯤꯒꯨꯝꯕ ꯍꯦ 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 ꯍꯥꯏꯗꯅ ꯇꯧꯔꯒ ꯀꯩ ꯃꯅꯨꯡꯗꯨꯗꯒꯤ ꯅꯣꯛꯂꯛꯄꯒꯤ ꯃꯈꯣꯜ ꯇꯥꯔꯛꯏ꯫ ꯃꯈꯣꯜ ꯑꯗꯨꯗ ꯃꯁꯥꯗꯨ ꯇꯨ ꯈꯪꯆꯨꯡ ꯆꯨꯡ꯫ ꯂꯥꯔꯇꯦꯟ ꯊꯥꯎꯃꯩꯗꯨꯁꯨ ꯃꯈꯨꯠꯅ ꯊꯥꯡꯒꯠꯂꯤ꯫ ꯑꯗꯨꯒ ꯀꯩ ꯃꯅꯥꯛꯇ ꯆꯪꯁꯤꯟꯕ ꯀꯤꯗꯨꯅ ꯃꯍꯥꯛ ꯂꯥꯔꯇꯦꯟ ꯊꯥꯎꯃꯩꯒꯤ ꯃꯩꯔꯤꯗꯨ ꯂꯩꯈꯠꯂꯒ ꯃꯆꯥꯗꯨ ꯄꯝꯂꯒ ꯂꯩ꯫ ꯄꯝꯂꯔꯤꯕ ꯃꯆꯥꯅꯨꯄꯥꯗꯨꯗꯤ ꯀꯔꯤꯁꯨ ꯍꯥꯏꯗꯦ, ꯎꯇꯨꯞ ꯄꯝꯕ ꯑꯃꯒꯨꯝ ꯃꯆꯤ ꯂꯦꯡꯗꯦ꯫ ꯁꯨꯝꯅ ꯂꯥꯔꯇꯦꯟ ꯊꯥꯎꯃꯩꯗꯨꯒꯤ ꯃꯩꯉꯥꯜꯗꯨꯗ ꯀꯩꯒꯤ ꯀꯥꯐꯝꯗꯨꯗ ꯌꯦꯡꯂꯤꯉꯩ, ꯃꯨꯁꯤꯟ ꯃꯨꯔꯔꯕ, ꯃꯀꯣꯛ ꯏꯆꯥꯎ ꯆꯥꯎꯔꯔꯕ ꯀꯣꯛ ꯌꯦꯠꯄ ꯇꯦꯂꯪꯀꯥ ꯕꯥꯕꯨꯒꯤ ꯀꯣꯛ ꯑꯗꯨ ꯊꯤꯟꯗꯣꯔꯛꯄꯅꯤ꯫ "ꯏꯃꯥ!" ꯍꯥꯏꯗꯨꯅ ꯈꯪꯕꯣꯏ ꯀꯩꯕꯣꯏ ꯂꯥꯔꯇꯦꯟ ꯊꯥꯎꯃꯩꯗꯨ ꯊꯥꯗꯔꯝꯂꯒ ꯆꯦꯜꯂꯛꯏ ꯀꯥ ꯇꯝꯅ꯫ ꯑꯃꯝꯕꯅꯤ꯫ ꯀꯥꯗꯨ ꯄꯨꯡꯃꯝ ꯃꯝꯃꯒ ꯂꯩꯔꯝꯂꯦ꯫ ꯃꯍꯥꯛꯅ ꯂꯥꯔꯇꯦꯟ ꯊꯥꯎꯃꯩꯗꯨ ꯄꯨꯊꯣꯔꯛꯂꯕꯅꯤꯅ꯫ "ꯍꯣꯏ ꯇꯥꯗ, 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 ꯂꯩꯔꯦ, ꯌꯨꯝꯗ ꯆꯪꯉꯛꯑꯦ, ꯏꯃꯨꯡꯗ ꯂꯩꯔꯦ꯫" "ꯍꯥ, ꯀꯔꯤ ꯂꯩꯔꯦ ꯍꯥꯏꯕ?" ꯐꯠ ꯂꯥꯎꯅ ꯐꯃꯨꯡꯗꯨꯗꯒꯤ ꯃꯍꯥꯛꯁꯨ ꯃꯥꯔꯒ ꯀꯨꯝꯊꯔꯛꯏ꯫ ꯃꯩꯅ ꯄꯨꯡꯃꯝ ꯃꯝ ꯂꯩꯔꯝꯗ ꯏꯉꯥꯎ ꯉꯥꯎꯏ꯫ "ꯃꯩꯈꯦꯠ, ꯃꯩꯈꯦꯠ ꯈꯦꯠꯂꯨ, ꯃꯩꯈꯦꯠ ꯈꯦꯠꯂꯨ꯫" ꯃꯩꯈꯦꯠꯇꯨ ꯃꯥꯔꯒ ꯈꯦꯠꯂꯤ꯫ ꯑꯗꯨꯒꯗꯤ ꯃꯩꯈꯦꯠꯅ ꯈꯦꯠꯂꯛꯄ ꯃꯇꯝꯗ ꯃꯍꯥꯛ ꯄꯝꯂꯒ ꯂꯥꯛꯈꯤꯕ ꯃꯆꯥꯅꯤꯄꯥꯗꯨꯗꯤ ꯂꯩꯔꯝꯗ꯭ꯔꯦ꯫ "ꯑꯉꯥꯡ ꯂꯩꯔꯝꯗ꯭ꯔꯦ ꯇꯥꯗ, ꯑꯉꯥꯡ ꯂꯩꯔꯝꯗ꯭ꯔꯦ꯫" "ꯀꯔꯤꯅꯣꯅꯦ ꯍꯥꯏꯔꯤꯁꯤꯕꯣ?" ꯊꯥꯡ ꯀꯝꯊꯤꯗꯣ ꯊꯥꯞ ꯂꯥꯎꯅ ꯄꯥꯏꯈꯠꯂꯤ꯫ ꯑꯗꯨꯒ ꯀꯥꯗꯨꯗꯒꯤ ꯃꯩꯈꯦꯠꯇꯨ ꯈꯦꯠꯅ ꯈꯦꯠꯅ ꯊꯣꯛꯂꯛꯏ꯫ ꯃꯌꯥꯏ ꯀꯥꯒꯤ ꯀꯥꯆꯤꯜꯗ ꯂꯩꯔꯤꯕꯗꯨ ꯆꯝꯈꯠꯂꯒ ꯀꯩꯗꯨ ꯇꯝꯅ ꯆꯪꯉꯛꯄꯅꯤ꯫ ꯑꯗꯨꯒꯗꯤ ꯎꯔꯔꯦ꯫ ꯀꯩ ꯑꯗꯨꯗ ꯃꯆꯥꯅꯤꯄꯥꯒꯤ ꯃꯈꯣꯡꯗꯨ ꯄꯗ꯭ꯔꯥꯛ ꯄꯗ꯭ꯔꯥꯛ ꯇꯥꯅ ꯃꯁꯥꯒꯤ ꯁꯔꯨꯛ ꯂꯣꯏꯅ ꯆꯤꯡꯁꯤꯟꯈꯤ, ꯈꯣꯡꯗꯣꯟ ꯈꯛꯇꯃꯛ ꯉꯥꯏꯔꯒ ꯂꯩꯔꯝꯂꯤꯕꯗꯨ꯫ ꯃꯗꯨꯗꯒꯤꯗꯤ ꯐꯠ ꯂꯥꯎꯅ ꯆꯦꯟꯁꯤꯟꯈ꯭ꯔꯦ ꯇꯣꯃꯥꯜꯗꯨ꯫ ꯃꯆꯥꯅꯤꯄꯥꯒꯤ ꯃꯈꯣꯡꯗꯨ ꯃꯈꯨꯠꯅ ꯑꯃ ꯇꯥꯞ ꯄꯥꯏꯔꯒ ꯌꯥꯜꯂꯤ꯫ ꯑꯗꯨꯒ "ꯅꯨꯄꯤꯁꯦ" ꯍꯥꯏꯗꯨꯅ ꯃꯍꯥꯛꯀꯤ ꯅꯨꯄꯤꯗ ꯊꯥꯡ ꯀꯝꯊꯤꯗꯨ ꯄꯤꯁꯜꯂꯤ꯫ ꯃꯈꯨꯠ ꯑꯅꯤꯃꯛꯇꯨꯅ ꯃꯆꯥꯅꯤꯄꯥ ꯊꯦꯝꯕꯨꯡꯒꯤ ꯃꯈꯣꯡ ꯑꯅꯤꯃꯛꯇꯨ ꯀꯟꯅ ꯌꯥꯜꯂꯦ ꯍꯥꯏꯔꯒ ꯂꯥꯛꯇꯨꯅ ꯆꯤꯡꯊꯣꯔꯛꯏ꯫ ꯄꯗ꯭ꯔꯥꯛ ꯂꯥꯎꯅ ꯂꯩꯃꯥꯏꯗꯨꯗ ꯃꯆꯥ ꯇꯥꯏ꯫ ꯃꯆꯥ ꯍꯦꯛ ꯂꯩꯃꯥꯏꯗ ꯇꯥꯈꯤꯕꯒ ꯈꯪꯍꯧꯗ ꯊꯥꯡ ꯀꯝꯊꯤꯗꯨ ꯃꯍꯥꯛꯀꯤ ꯅꯨꯄꯤꯗꯒꯤ ꯃꯨꯜꯂꯒ ꯃꯈ꯭ꯌꯥ ꯆꯤꯛꯂꯒ, "ꯈꯪꯒꯅꯤ ꯅꯪ ꯂꯩꯔꯝꯃꯣ" ꯍꯥꯏꯗꯨꯅ ꯃꯩꯒ ꯌꯥꯎꯗꯕꯤ ꯍꯦꯛꯇ ꯀꯩ ꯃꯅꯨꯡ ꯑꯗꯨꯗ ꯆꯣꯡꯁꯤꯜꯂꯒ ꯗꯝ ꯗꯝ ꯍꯥꯏꯗꯨꯅ ꯊꯥꯡꯗꯨꯅ ꯌꯥꯟꯕꯅꯤ ꯍꯥꯏꯕꯅꯤ꯫ ꯄꯥꯈꯠꯄꯣꯏ ꯀꯩꯕꯣꯏ ꯑꯉꯧꯕꯤꯗꯨꯁꯨ ꯃꯆꯥꯅꯤꯄꯥꯗꯨꯕꯨ ꯀꯣꯟꯈꯠꯂꯒ ꯃꯩꯗꯨ ꯊꯥꯡꯖꯤꯜꯂꯒ ꯌꯦꯡꯉꯤ꯫ ꯃꯄꯨꯔꯣꯏꯕꯗꯨ ꯃꯊꯟꯇ ꯍꯥꯏꯔꯒ ꯂꯩꯔꯝꯃꯤ ꯊꯥꯡꯗꯨꯅ꯫ "ꯊꯣꯛꯄꯤꯔꯛꯎ ꯇꯥꯗ, ꯊꯣꯛꯄꯤꯔꯛꯎ꯫" ꯃꯩꯉꯥꯜꯗꯨꯗ ꯎꯔꯦ, ꯀꯩ ꯃꯅꯨꯡ ꯑꯁꯤꯗꯗꯤ ꯀꯔꯤꯁꯨ ꯂꯩꯇꯦ ꯍꯥꯏꯕ꯫ ꯃꯗꯨꯗꯒꯤꯗꯤ ꯃꯍꯥꯛ ꯁꯥꯎꯔꯥꯡꯅꯕꯒ ꯂꯣꯏꯅꯅ ꯀꯩꯗꯨꯗꯒꯤ ꯊꯣꯛꯂꯛꯏ꯫ ꯌꯥ, ꯃꯁꯣꯡ ꯄꯥꯛ ꯅꯥꯏꯗꯕ꯫ "ꯏꯕꯨꯡꯉꯣ, ꯏꯕꯨꯡꯉꯣ!" ꯃꯆꯥꯕꯨ ꯃꯁꯥ ꯅꯣꯝꯗꯨꯅ ꯍꯧꯗꯣꯛꯄ ꯇꯥꯔꯛꯇꯕꯗꯒꯤ ꯏꯁꯤꯡ ꯈꯔ ꯊꯥꯔꯕꯗꯒꯤ ꯋꯥꯈꯜ ꯇꯥꯔꯛꯂꯦ꯫ ꯋꯥꯈꯜ ꯍꯦꯛ ꯇꯥꯔꯛꯄꯒ "ꯕꯥꯕꯥ" ꯍꯥꯏꯗꯨꯅ ꯐꯨꯛ ꯍꯧꯒꯠꯂꯒ ꯃꯉꯣꯟꯗ ꯀꯤꯅ ꯀꯣꯟꯁꯤꯜꯂꯛꯏ꯫ "ꯕꯥꯕꯥ, ꯑꯩ ꯀꯤꯌꯦ, ꯑꯩ ꯀꯤꯌꯦ ꯕꯥꯕꯥ, ꯃꯍꯥꯛꯅ ꯑꯩ ꯁꯦꯟꯅꯔꯒ ꯂꯩꯔꯦ ꯕꯥꯕꯥ" ꯍꯥꯏꯗꯨꯅ ꯀꯞꯂꯤ꯫ ꯇꯧꯐꯝ ꯈꯪꯗ꯭ꯔꯕ ꯇꯣꯃꯥꯜ ꯃꯍꯥꯛ ꯈꯣꯏꯗꯧ ꯊꯤꯅ ꯁꯥꯎꯕ ꯅꯠꯇꯅ ꯀꯔꯤꯗꯤ ꯎꯄꯥꯏ ꯂꯩ? ꯃꯆꯥꯅꯤꯄꯥꯗꯨꯕꯨ ꯀꯣꯜꯂꯒ ꯃꯄꯤ ꯏꯔꯥ ꯆꯦꯟꯅ ꯃꯃꯥꯏ ꯉꯥꯡꯁꯪ ꯉꯥꯡꯅ ꯂꯩꯔꯤ꯫ ꯀꯩꯗꯨꯒꯤ ꯑꯀꯣꯏꯕꯗꯁꯨ ꯃꯍꯥꯛ ꯌꯦꯡꯕ ꯂꯦꯞꯇꯦ꯫ ꯑꯁꯨꯝꯅ ꯅꯨꯃꯤꯠꯁꯤꯒꯤ ꯑꯍꯤꯡ ꯑꯁꯤꯃꯗꯤ ꯍꯧꯈ꯭ꯔꯦ꯫ ꯃꯊꯪꯒꯤ ꯑꯌꯨꯛ ꯌꯦꯟꯗꯥ ꯉꯟꯕꯗꯅꯤ꯫ ꯃꯍꯩ ꯃꯍꯩ ꯇꯣꯃꯥꯜꯅ ꯍꯧꯔꯔꯦ ꯍꯥꯏꯔꯒ ꯏꯕꯣꯇꯣꯟ ꯍꯣꯏꯒꯤ ꯃꯌꯨꯝ ꯇꯝꯅ ꯆꯪꯉꯛꯏ꯫ ꯃꯃꯥꯡ ꯊꯣꯡꯗꯨꯗ ꯂꯣꯜꯂꯝꯃꯦ, ꯐꯅ ꯀꯧꯕꯁꯨ ꯇꯥꯗꯦ꯫ ꯑꯗꯨꯕꯨ ꯌꯨꯝꯗꯨꯒꯤ ꯌꯦꯅꯈꯥꯗ ꯆꯪꯂꯛꯄꯗꯗꯤ ꯇꯣꯃꯥꯜꯒꯤ ꯐꯤꯕꯝ ꯆꯥꯗ꯭ꯔꯕ ꯃꯈꯨꯠ ꯌꯦꯠ ꯊꯪꯕꯒꯤ ꯑꯀꯛꯄ ꯃꯀꯛꯇꯨ ꯇꯥꯔꯒ ꯂꯩꯔꯝꯃꯤ꯫ ꯀꯣꯏꯊꯤ ꯊꯤꯕꯅꯤ, ꯑꯗꯨꯕꯨ ꯐꯪꯕ ꯀꯧꯕ ꯂꯩꯇꯦ꯫ ꯏꯕꯣꯇꯣꯟꯒꯤ ꯌꯦꯠ ꯊꯪꯕ ꯃꯈꯨꯠꯀꯤ ꯑꯀꯛꯄ ꯐꯤꯕꯝ ꯑꯗꯨ ꯇꯥꯔꯒ ꯂꯩꯔꯝꯃꯤ꯫ ꯃꯁꯥꯗꯤ ꯊꯤꯕ ꯐꯪꯗ꯭ꯔꯦ꯫ ꯏꯕꯣꯇꯣꯟꯒꯤ ꯍꯀꯨꯝ ꯄꯩꯗꯨꯅ ꯊꯝꯂꯔꯤꯕ ꯆꯔꯨ ꯃꯄꯩ ꯑꯗꯨ ꯃꯩꯅ ꯇꯨꯝꯅ ꯊꯥꯗꯣꯛꯂꯤ꯫ ꯑꯗꯨꯕꯨ ꯆꯔꯨ ꯃꯄꯩ ꯑꯁꯤꯗ ꯇꯁꯦꯡꯅꯃꯛ ꯃꯌꯨꯝ ꯁꯥꯗꯨꯅ ꯂꯩꯈ꯭ꯔꯤꯕ꯭ꯔꯥ ꯇꯦꯂꯪꯀꯥ ꯕꯥꯕꯨꯗꯨꯕꯨ? ꯃꯤꯌꯥꯝ ꯑꯗꯨꯁꯨ ꯃꯍꯩ ꯃꯍꯩ ꯃꯌꯨꯝꯗ ꯍꯟꯅꯈꯤ꯫ ꯀꯔꯤꯁꯨ ꯊꯣꯏꯗꯣꯛꯄ ꯃꯇꯨꯡ ꯊꯣꯛꯂꯔꯣꯏ ꯍꯥꯏꯕꯒꯤ ꯊꯥꯖꯕꯒꯤ ꯃꯇꯨꯡ ꯏꯟꯅ꯫ ꯑꯗꯨꯕꯨ ꯊꯦꯝꯕꯨꯡꯒꯤ ꯃꯁꯥꯗꯗꯤ ꯃꯍꯥꯛ ꯀꯤꯊꯤ ꯀꯤꯔꯨꯝ ꯇꯧꯗꯨꯅ ꯃꯃꯣꯜ ꯑꯃ ꯏꯁꯦꯡ ꯁꯦꯡꯗꯦ꯫ ꯏꯃꯨꯡꯗ ꯐꯥꯎꯕ ꯃꯇꯣꯝꯗ ꯆꯪꯒꯗꯕ ꯂꯩꯒꯗꯕ ꯐꯥꯎꯕ ꯑꯉꯥꯡꯁꯤ ꯀꯤꯔꯤ꯫ ꯑꯗꯨꯅ ꯃꯃꯥꯒꯤ ꯃꯇꯨꯡꯗ ꯀꯣꯏꯏꯟ ꯏꯟꯅꯗꯨꯅ ꯂꯩꯔꯝꯃꯤ꯫ ꯇꯣꯃꯥꯜꯁꯨ ꯊꯕꯛ ꯏꯪꯈꯥꯡ ꯆꯠꯀꯗꯕ ꯀꯌꯥꯗꯨꯁꯨ ꯆꯠꯂꯝꯗꯦ꯫ ꯃꯍꯥꯛꯁꯨ ꯌꯨꯝꯗ ꯑꯗꯨꯃꯛ ꯂꯩꯔꯤ꯫ ꯅꯨꯃꯤꯠ ꯈꯔꯅꯤꯃꯨꯛ ꯍꯧꯈ꯭ꯔꯦ꯫ ꯅꯣꯡꯃꯒꯤ ꯅꯨꯃꯤꯠꯅꯤ꯫ ꯊꯦꯝꯕꯨꯡꯁꯤ ꯃꯍꯩ ꯇꯝꯐꯝ ꯁꯪꯗ ꯀꯥꯎ ꯍꯥꯏꯕꯨ ꯌꯥꯔꯛꯇꯕꯗꯒꯤ ꯇꯣꯃꯥꯜ ꯑꯃꯗꯤ ꯑꯉꯧꯕꯤ ꯀꯔꯤ ꯇꯧꯒꯗꯕꯅꯣ ꯈꯟꯐꯝ ꯈꯪꯗ꯭ꯔꯦ꯫ ꯀꯣꯟꯅꯊꯪꯗ ꯇꯣꯃꯥꯜꯅ ꯐꯤꯔꯦꯞ ꯑꯃ ꯂꯧꯔꯔꯦ꯫ ꯑꯗꯨꯒ ꯃꯍꯥꯛꯀꯤ ꯅꯨꯄꯤ ꯑꯉꯧꯕꯤꯗ ꯍꯥꯏꯔꯝꯃꯤ, "ꯑꯉꯧꯕꯤ, ꯑꯩꯅ ꯋꯥꯈꯜꯁꯤ ꯇꯔꯦꯠ ꯇꯔꯥ ꯊꯣꯛꯅ ꯈꯜꯂꯔꯕ ꯃꯇꯝꯗ ꯑꯩꯈꯣꯏ ꯑꯃꯨ ꯈꯨꯜ ꯑꯁꯤ ꯊꯥꯗꯣꯛꯇꯨꯅ ꯃꯐꯝ ꯑꯃꯗ ꯌꯨꯝ ꯍꯣꯡꯈꯤꯕꯅ ꯐꯔꯒꯗ꯭ꯔꯥ ꯍꯥꯏꯗꯨꯅ ꯈꯜꯂꯤ꯫" "ꯇꯥꯗ, ꯇꯥꯗꯒꯤ ꯋꯥꯐꯝꯗꯨꯕꯨ?" "ꯌꯦꯡꯉꯨ ꯍꯩ, ꯑꯉꯥꯡꯁꯦ ꯍꯧꯖꯤꯛ ꯃꯁꯥ ꯑꯁꯤꯗ ꯋꯥꯈꯜꯁꯦ ꯆꯥꯅꯤꯡ ꯇꯥꯗ꯭ꯔꯤ꯫ ꯃꯍꯥꯛꯀꯤ ꯃꯁꯥ ꯑꯁꯤꯗ ꯈꯜꯂꯤꯕꯁꯤ ꯑꯩꯈꯣꯏꯅ ꯂꯩꯔꯤꯕ ꯌꯨꯝ ꯑꯁꯤꯒꯤ ꯃꯅꯨꯡꯁꯤꯗ ꯐꯥꯎꯕ ꯇꯦꯂꯪꯀꯥ ꯕꯥꯕꯨꯗꯨꯒ ꯄꯨꯟꯅ ꯂꯩꯃꯤꯟꯅꯔꯤꯕꯣꯏꯗ ꯈꯜꯂꯤ꯫ ꯈꯨꯜ ꯑꯁꯤꯗ ꯁꯤꯃꯛ ꯑꯁꯨꯝꯅ ꯂꯩꯔꯕꯗꯤ ꯏꯆꯥꯁꯦ ꯀꯨꯏꯊ ꯁꯥꯡꯊꯔꯛꯂꯒ ꯑꯐꯕ ꯍꯥꯏꯕꯗꯨ ꯑꯣꯏꯔꯔꯣꯏ꯫ ꯃꯤꯔꯛ ꯇꯤꯟꯕꯁꯨ ꯉꯝꯂꯛꯂꯣꯏ꯫ ꯑꯀꯤꯕꯅ ꯃꯁꯥꯁꯤ ꯊꯨꯝꯍꯠꯈꯤꯗꯨꯅ ꯑꯉꯥꯎ ꯑꯐꯩ ꯑꯃꯒꯨꯝ ꯇꯨꯡ ꯀꯣꯏꯅ ꯑꯣꯏꯔꯛꯀꯗꯧꯔꯤ꯫ ꯏꯆꯥꯒꯤꯗꯃꯛꯇ ꯈꯜꯂꯔꯒꯅꯦ, ꯃꯐꯝ ꯑꯁꯤꯕꯨ ꯊꯥꯗꯣꯛꯂꯒ ꯑꯩꯈꯣꯏ ꯆꯠꯂꯁꯤ꯫ ꯀꯔꯤ ꯈꯨꯜꯗ, ꯀꯔꯝꯕ ꯃꯐꯝꯗꯅꯣ ꯌꯨꯝ ꯍꯣꯡꯗꯧꯔꯤꯕꯁꯤ, ꯅꯤꯄꯥ? ꯌꯥꯝꯅ ꯏꯪꯅ ꯆꯤꯛꯅ ꯇꯥꯕ ꯈꯨꯜꯅꯤꯗ꯫ ꯅꯪꯁꯨ ꯈꯪꯂꯤꯕꯗꯨꯗꯤ꯫ ꯑꯩꯈꯣꯏꯒꯤ ꯈꯨꯜꯁꯤꯗꯒꯤ ꯅꯣꯡꯃꯒꯤ ꯂꯝꯕꯦꯜꯗꯤ ꯑꯣꯏꯒꯗ꯭ꯔꯥ? ꯂꯝꯈꯣꯡ ꯈꯨꯜ ꯍꯥꯏꯕꯗꯣ ꯃꯗꯨꯗꯅꯤ꯫ ꯑꯦ, ꯅꯤꯄꯥ, ꯂꯝꯈꯣꯡ ꯈꯨꯜ ꯑꯗꯨꯕꯨ ꯌꯨꯝꯕꯨ ꯏꯟꯊꯤ ꯅꯨꯡꯉꯥꯏꯅ ꯇꯥꯗꯕꯒꯨꯝ ꯇꯧꯕꯗꯥꯏꯅꯦ? ꯈꯨꯜ ꯑꯗꯨꯗ ꯌꯨꯝ ꯏꯟꯊꯤ ꯅꯨꯡꯉꯥꯏꯅ ꯇꯥꯗꯦ꯫ ꯌꯨꯝ 100ꯃꯨꯛꯇꯪ ꯇꯥꯕ ꯈꯨꯜ ꯑꯃꯈꯛꯅꯤ꯫ ꯂꯧ ꯏꯪꯈꯣꯜꯁꯨ ꯆꯥꯎꯅ ꯆꯥꯎꯅ ꯂꯩꯅꯩ꯫ ꯂꯝꯁꯨ ꯃꯐꯝ ꯑꯗꯨꯅ ꯍꯣꯡꯉꯤ ꯍꯥꯏꯕꯒꯤ ꯄꯥꯎ ꯑꯩꯅ ꯂꯧꯔꯔꯕꯅꯤ꯫ ꯑꯩꯈꯣꯏ ꯃꯐꯝ ꯑꯗꯨꯗꯅꯦ ꯌꯨꯝ ꯍꯣꯡꯂꯗꯨꯅ ꯆꯠꯂꯁꯤ꯫ ꯃꯁꯤꯅ ꯐꯕ ꯑꯣꯏꯔꯒꯅꯤꯗꯅ ꯈꯜꯂꯤ꯫ ꯑꯗꯨꯕꯨ ꯅꯤꯄꯥ, ꯌꯨꯝ ꯍꯣꯡꯕ ꯍꯥꯏꯕꯁꯤꯗꯕꯨ ꯊꯥꯊꯥꯒꯤ ꯄꯣꯠꯇꯤ ꯅꯠꯇꯦꯗꯣ꯫ ꯑꯩ ꯀꯔꯤꯁꯨ ꯈꯜꯂꯨꯅꯨꯗ ꯑꯗꯨꯒꯤꯗꯤ꯫ ꯅꯍꯥꯟꯋꯥꯏ ꯑꯩꯈꯣꯏ ꯄꯥꯕꯅ ꯂꯩꯔꯤꯉꯩꯗ ꯆꯠꯂꯝꯕ ꯁꯟ ꯒꯥꯔꯤꯁꯨ ꯍꯧꯖꯤꯛ ꯂꯣꯏꯅꯃꯛ ꯁꯤꯗꯣꯛꯂꯒ ꯌꯦꯅꯈꯥꯗ ꯌꯥꯟ ꯌꯥꯜꯂꯒ ꯃꯄꯣꯠ ꯃꯆꯩꯁꯤꯡꯁꯦ ꯊꯝꯂꯤꯕꯁꯤ꯫ ꯁꯟꯕꯨꯗꯤ ꯑꯩꯒꯤ ꯂꯩꯇꯦ, ꯑꯗꯨꯕꯨ ꯈꯨꯜꯁꯤꯒꯤ ꯃꯤꯄꯨꯝ ꯈꯨꯗꯤꯡꯃꯛꯅ ꯑꯌꯥꯕꯁꯨ ꯄꯤꯔꯕꯅꯤ꯫ ꯃꯥ ꯏꯕꯣꯇꯣꯟꯒꯤ ꯂꯩꯍꯧꯔꯤꯕ ꯁꯟꯗꯣ ꯑꯩꯒꯤ ꯑꯣꯏꯔꯒꯅꯤꯗꯅ ꯑꯩꯅꯁꯨ ꯍꯥꯏꯔꯝꯂꯕꯅꯤ꯫ ꯍꯣꯔꯦꯟ ꯆꯠꯂꯒ ꯂꯧꯔꯨꯔꯒꯦ꯫ ꯃꯥꯃ ꯏꯕꯣꯇꯣꯟꯒꯤ ꯌꯨꯝ ꯏꯪꯈꯣꯜꯒꯤ ꯃꯇꯥꯡꯗꯁꯨ ꯃꯆꯥꯅꯨꯄꯤ ꯑꯅꯤꯗꯣ ꯂꯥꯛꯂꯔꯒ ꯋꯥ ꯈꯟꯅꯕꯅꯤ꯫ ꯃꯄꯥꯅ ꯊꯝꯂꯝꯕ ꯌꯨꯝ ꯏꯪꯈꯣꯜꯅꯤꯅ ꯃꯈꯣꯏꯁꯨ ꯅꯨꯡꯉꯥꯏꯇꯦ꯫ ꯃꯈꯣꯏ ꯃꯆꯤꯟ ꯃꯅꯥꯎꯗꯣ ꯂꯥꯛꯂꯔꯦ ꯍꯥꯏꯔꯒ ꯂꯩꯒꯅꯤꯗꯅꯁꯨ ꯍꯥꯏꯔꯛꯏ꯫ ꯈꯪꯗ꯭ꯔꯦꯗ ꯇꯧꯔꯤꯁꯤ꯫ ꯑꯩꯅ ꯁꯟꯗꯣ ꯌꯣꯛꯂꯒꯦ ꯍꯥꯏꯗꯅ ꯍꯥꯏꯕꯗ ꯃꯆꯥ ꯑꯅꯤꯗꯨꯅꯁꯨ ꯍꯔꯥꯎ ꯍꯔꯥꯎ ꯌꯥꯔꯛꯏ꯫ ꯈꯨꯜꯁꯤꯒꯤ ꯃꯤꯌꯥꯝꯅ ꯌꯥꯕꯤꯕꯗ ꯅꯠꯇꯅ꯫ ꯑꯗꯨꯅ ꯀꯥꯟꯅꯗꯦ ꯅꯤꯄꯤ꯫ ꯍꯌꯦꯡꯃꯛ ꯌꯨꯝ ꯑꯁꯤ ꯍꯣꯡꯅꯅꯕ ꯇꯧꯔꯁꯤ꯫ ꯄꯣꯠꯌꯣꯝ ꯊꯥꯌꯣꯝ ꯌꯣꯝꯁꯜꯂꯣ꯫ ꯑꯩꯁꯨ ꯅꯆꯥꯅꯤꯄꯥ ꯑꯁꯤꯒ ꯇꯧꯔꯒꯅꯦ ꯁꯟ ꯒꯥꯔꯤꯁꯦ ꯆꯟꯈꯠꯅꯕ ꯇꯧꯒꯦ꯫ ꯍꯣꯏ, ꯑꯗꯨꯕꯨꯗꯤ ꯇꯧꯕꯤꯔꯣ꯫ ꯑꯗꯨꯕꯨ ꯅꯤꯄꯥ, ꯑꯩꯗꯤ꯫ ꯑꯩ ꯀꯇꯨ ꯀꯔꯟ ꯉꯥꯡꯂꯒ ꯂꯩꯔꯒꯅꯨꯅꯦ꯫ ꯌꯨꯝꯍꯣꯡ ꯀꯩꯍꯣꯡꯕ ꯍꯥꯏꯕꯁꯤ ꯀꯅꯥꯅꯕꯨ ꯇꯧꯅꯒꯦꯅꯦ? ꯏꯁꯥꯒꯤꯗꯃꯛ ꯈꯟꯗꯕ ꯌꯥꯗꯕꯅꯤꯅꯦ꯫ ꯁꯤ ꯍꯥꯏꯔꯗꯨꯅ ꯇꯣꯃꯥꯜ ꯑꯃꯗꯤ ꯃꯆꯥꯅꯤꯄꯥ ꯊꯦꯃꯨꯡ ꯃꯆꯥꯅꯤꯄꯥꯗꯨ ꯃꯇꯦꯡ ꯈꯔ ꯈꯔ ꯄꯥꯡꯍꯜꯂꯒ ꯁꯟꯒꯥꯔꯤꯗꯨꯕꯨ ꯆꯟꯈꯠꯂꯤ꯫ ꯃꯁꯤꯗ ꯄꯣꯠ ꯆꯩꯁꯨ ꯍꯥꯞꯅꯅꯕ ꯍꯥꯏꯗꯅ ꯏꯃꯨꯡ ꯑꯁꯣꯝꯗꯒꯤ ꯄꯣꯠ ꯆꯩ ꯀꯌꯥ ꯄꯨꯊꯣꯛꯅꯔꯛꯄꯁꯨ ꯌꯥꯎꯔꯤ꯫ ꯀꯣꯠꯇꯨꯗꯁꯨ ꯐꯧꯗꯤ ꯏꯟꯊꯤ ꯅꯨꯡꯉꯥꯏꯅ ꯌꯥꯎꯗ꯭ꯔꯕꯅꯤ꯫ ꯕꯣꯔꯥ ꯑꯅꯤ ꯑꯍꯨꯝꯈꯛ ꯌꯥꯎꯔꯤꯕꯗꯨꯁꯨ ꯀꯣꯠꯇꯨ ꯁꯤꯔꯔꯦ ꯍꯥꯏꯔꯒ ꯂꯣꯏꯅꯃꯛ ꯄꯨꯊꯣꯔꯛꯂꯦ꯫ ꯑꯗꯨꯒ ꯅꯨꯃꯤꯠꯁꯤꯒꯤ ꯅꯨꯃꯤꯗꯥꯡꯒꯤ ꯃꯇꯝ ꯑꯗꯨꯗ ꯃꯈꯣꯏ ꯄꯣꯠ ꯆꯩꯗꯨ ꯄꯨꯜꯂꯞ ꯁꯨꯅ ꯌꯣꯝꯂꯔꯒ ꯊꯝꯂꯔꯦ꯫ ꯇꯨꯝꯅ ꯍꯤꯞꯅꯅꯕ ꯈꯛꯇꯃꯛ ꯏꯃꯨꯡꯗꯨꯗ ꯊꯥꯔꯒ ꯑꯍꯤꯡ ꯑꯁꯤꯃ ꯌꯥꯔꯦꯛꯅ ꯃꯌꯥꯏ ꯀꯥꯗꯨꯃ ꯃꯃꯥ ꯃꯄꯥ ꯑꯅꯤꯃꯛꯅ ꯃꯇꯥꯏ ꯊꯪꯂꯔꯦ ꯍꯥꯏꯔꯒ ꯇꯨꯝꯂꯤ꯫ ꯀꯌꯥꯗ ꯅꯨꯡꯉꯥꯏꯅ ꯇꯨꯝꯂꯔꯤꯕ ꯊꯦꯝꯕꯨꯡꯗꯤ꯫ ꯃꯄꯥ ꯏꯕꯨꯡꯉꯣ, ꯃꯄꯥ ꯏꯕꯨꯡꯉꯣ ꯇꯣꯃꯥꯜꯗꯤ ꯇꯨꯝꯗꯦ꯫ ꯊꯥꯡ ꯀꯝꯊꯤꯗꯨꯃꯒ ꯄꯥꯏꯔꯒ ꯑꯀꯣꯏꯕꯗꯨ ꯌꯦꯡꯗꯨꯅ ꯁꯪꯂꯤꯕꯅꯤ꯫ ꯃꯍꯥꯛꯁꯨ ꯃꯄꯨꯛꯅꯤꯡ ꯅꯨꯡꯖꯕ ꯅꯠꯇꯦ ꯌꯨꯝ ꯑꯁꯤꯗ ꯂꯩꯕꯗ꯫ ꯁꯨꯝꯅ ꯃꯇꯝꯗꯤ ꯑꯗꯨꯃꯛ ꯍꯧꯖꯤꯟꯈꯤ꯫ ꯃꯊꯪꯒꯤ ꯅꯨꯃꯤꯠꯀꯤ ꯅꯣꯡꯐꯨꯡ ꯉꯥꯜꯂꯕ ꯃꯇꯝꯗ ꯁꯟꯒꯥꯔꯤꯗꯨꯒ ꯂꯣꯏꯅꯅ ꯄꯣꯠꯌꯣꯝ ꯊꯥꯌꯣꯝꯗꯨꯒ ꯇꯞꯅ ꯇꯞꯅ ꯁꯟꯒꯥꯔꯤꯗꯨ ꯊꯧꯗꯣꯔꯛꯂꯤ꯫ ꯊꯣꯡꯒꯥꯜꯗ ꯈꯣꯃꯩꯁꯨ ꯂꯩꯔꯝꯃꯤ꯫ ꯃꯍꯥꯛꯅꯗꯤ ꯑꯁꯦꯡꯕ ꯄꯨꯝꯅꯃꯛ ꯈꯪꯕꯒꯤ ꯃꯃꯤꯗꯤ ꯇꯥꯔꯤ, ꯑꯗꯨꯕꯨ ꯍꯥꯏꯗꯣꯛꯄꯗꯤ ꯉꯝꯗ ꯄ꯭ꯔꯣꯛ ꯄ꯭ꯔꯣꯛ ꯆꯥꯛꯂꯤ꯫ ꯈꯣꯃꯩꯒ ꯋꯥꯔꯤ ꯋꯥꯇꯥꯏ ꯉꯥꯏꯍꯥꯛ ꯁꯥꯟꯅꯔꯝꯂꯒ ꯂꯝ ꯑꯗꯨꯁꯨ ꯈꯣꯃꯩꯗ ꯍꯥꯏꯔꯝꯃꯤ꯫ ꯈꯣꯃꯩꯁꯨ ꯋꯥꯈꯜ ꯅꯨꯡꯉꯥꯏꯇꯅ ꯂꯩꯍꯧꯔꯦꯗꯣ꯫ ꯑꯁꯨꯝ ꯇꯧꯅ ꯑꯃꯨ ꯈꯨꯜ ꯑꯁꯤ ꯊꯥꯗꯣꯛꯇꯨꯅ ꯅꯧꯅ ꯈꯣꯡꯗꯥꯗꯨꯅ ꯑꯇꯣꯞꯄ ꯑꯅꯧꯕ ꯈꯨꯜ ꯑꯗꯨꯗ ꯆꯠꯈ꯭ꯔꯦꯗꯣ꯫ ꯑꯗꯨꯕꯨ ꯇꯁꯦꯡꯅꯃꯛ ꯃꯈꯣꯏꯅ ꯆꯠꯈ꯭ꯔꯤꯕꯁꯤꯅ ꯃꯆꯥꯅꯤꯄꯥ ꯊꯤꯃꯨꯡꯗ ꯌꯦꯠꯂꯔꯤꯕ ꯇꯦꯂꯪꯀꯥ ꯕꯥꯕꯨ ꯑꯁꯤꯕꯨ ꯐꯈ꯭ꯔꯒꯗ꯭ꯔꯥ? ꯅꯠꯇ꯭ꯔꯒꯅ ꯑꯗꯨꯃꯛ ꯃꯈꯣꯏꯒꯤ ꯃꯇꯨꯡꯗ ꯏꯜꯂꯛꯀꯗꯧꯔꯤꯕ꯭ꯔꯥ? ꯑꯌꯨꯛꯀꯤ ꯃꯇꯝ ꯑꯗꯨꯗ ꯈꯣꯃꯩꯁꯨ ꯋꯥꯈꯜ ꯅꯨꯡꯉꯥꯏꯇꯕꯒ ꯂꯣꯏꯅꯅ ꯃꯌꯨꯝ ꯑꯗꯨꯗ ꯆꯪꯉꯛꯏ꯫ ꯄꯦꯝꯊꯣꯏꯁꯨ ꯃꯪꯒꯣꯜ ꯑꯗꯨꯗ ꯃꯄꯨꯔꯣꯏꯕ ꯉꯥꯏꯅ ꯎꯈꯣꯡ ꯇꯤꯟꯗꯨ ꯉꯥꯔꯒ ꯂꯩꯔꯝꯃꯤ꯫ ꯈꯣꯃꯩꯅ, "ꯅꯨꯄꯤ, ꯇꯣꯃꯥꯜꯅ ꯍꯟꯗꯛ ꯇꯧꯈ꯭ꯔꯤꯕꯁꯤ ꯀꯌꯥꯃꯨꯛ ꯌꯥꯝꯅ ꯆꯨꯝꯕ ꯈꯣꯡꯊꯥꯡꯅꯣ ꯍꯥꯏꯕꯗꯤ ꯑꯩ ꯈꯪꯗꯦ꯫ ꯑꯗꯨꯕꯨ ꯑꯩꯈꯣꯏꯗꯤ ꯈꯨꯜ ꯍꯣꯡꯅꯤꯡꯂꯕꯁꯨ ꯈꯨꯜ ꯍꯣꯡꯕ ꯉꯝꯗꯅ ꯂꯩꯔꯤ꯫ ꯃꯥꯒꯤ ꯅꯨꯄꯤ ꯄꯦꯝꯊꯣꯏ ꯃꯃꯥꯏ ꯃꯃꯤꯠ ꯍꯨꯃꯥꯡ ꯏꯀꯥ ꯀꯥꯈꯩ ꯃꯈꯨꯠꯅꯗꯤ ꯏꯪꯒꯤꯠ ꯇꯧꯔꯤ꯫ ꯃꯃꯤꯠ ꯑꯗꯨꯅ ꯏꯪꯒꯤꯠ ꯇꯧꯔꯤ, ꯏꯃꯨꯡ ꯑꯁꯣꯝꯗ, ꯏꯃꯨꯡ ꯑꯁꯣꯝꯗ ꯍꯥꯏꯕꯒꯤ ꯃꯑꯣꯡꯗ꯫ ꯃꯇꯝ ꯀꯨꯏꯅ ꯀꯔꯤꯁꯨ ꯁꯞꯇ꯭ꯔ ꯇꯧꯔꯛꯈꯤꯗ꯭ꯔꯕ, ꯀꯔꯤꯁꯨ ꯂꯩꯈꯤꯗ꯭ꯔꯕ ꯏꯃꯨꯡ ꯑꯁꯤꯗ ꯍꯥꯟꯅꯒꯨꯝꯅ ꯇꯦꯂꯪꯀꯥ ꯕꯥꯕꯨꯗꯨ ꯂꯩꯕꯒꯤ ꯃꯑꯣꯡꯗꯅꯤ ꯏꯪꯒꯤꯠꯇꯨꯅ ꯍꯥꯏꯔꯤꯕꯗꯨ꯫ ꯈꯣꯃꯩꯁꯨ ꯄꯥꯈꯠꯄꯣꯏ ꯀꯔꯤꯕꯣꯏ ꯆꯪꯉꯛꯏ꯫ ꯍꯥꯏꯗꯅ ꯉꯔꯪ ꯉꯔꯪ ꯉꯪꯕꯒꯤ ꯃꯈꯣꯜ ꯑꯃ ꯇꯥꯔꯤ꯫ ꯃꯌꯥꯏ ꯀꯥꯗꯨꯗ ꯂꯦꯞꯂꯒ ꯃꯍꯥꯛꯀꯤ ꯐꯃꯨꯡ ꯀꯥ ꯂꯩꯔꯤꯕꯗꯨꯗ ꯌꯦꯡꯕꯗꯤ, ꯀꯥꯡꯈꯗꯒꯤ ꯀꯥꯡꯊꯣꯜ ꯃꯊꯛꯇ ꯐꯥꯎꯕ ꯀꯥꯈꯠꯂꯛꯂꯦ ꯍꯥꯏꯕꯗꯨꯅꯤ꯫ ꯇꯨꯝꯕ ꯆꯜꯂꯗꯤ ꯍꯤꯞꯄ ꯆꯜꯂꯤ ꯍꯥꯏꯕꯒꯤ ꯃꯑꯣꯡꯗ ꯇꯦꯂꯪꯀꯥ ꯕꯥꯕꯨꯒꯤ ꯑꯀꯤꯕ ꯐꯪꯂꯔꯕ ꯁꯛꯇꯝ ꯑꯗꯨ ꯐꯃꯨꯡ ꯃꯌꯥꯏꯗꯨꯗ ꯐꯝꯂꯔꯦ ꯍꯥꯏꯔꯒ ꯃꯀꯣꯛ ꯏꯆꯥꯎ ꯆꯥꯎꯅ, ꯃꯃꯤꯠ ꯈꯥꯅ, ꯃꯈ꯭ꯌꯥꯠ ꯑꯔꯩꯕ ꯃꯈꯩ ꯁꯦꯒꯥꯏꯅ ꯐꯥꯛꯇꯣꯛꯂꯒ ꯃꯌꯥ ꯏꯆꯧ ꯆꯧꯅ ꯈꯣꯃꯩꯕꯨ ꯌꯦꯡꯂꯒ ꯈꯤ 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 ꯍꯥꯏꯗꯅ ꯅꯣꯛꯂꯤ꯫ ꯈꯣꯃꯩꯁꯨ ꯀꯔꯤꯕꯨ ꯇꯧꯒꯅꯤ? ꯇꯦꯂꯪꯀꯥ ꯕꯥꯕꯨꯒꯤ ꯁꯛꯇꯝꯗꯨ ꯎꯔꯒ ꯃꯀ꯭ꯂꯥꯛ ꯅꯤꯛꯅ ꯀꯔꯤꯒꯨꯝꯕ ꯋꯥꯔꯣꯜ ꯈꯔ ꯇꯝꯕꯒꯨꯝ ꯇꯧꯈꯤ꯫